ꯑꯍꯥꯟꯕꯃꯛꯇꯗ ꯑꯩꯒꯤ ꯅꯨꯡꯁꯤꯖꯔꯕ ꯁꯕꯁꯀ꯭ꯔꯥꯏꯕꯔꯁꯤꯡ ꯑꯃꯗꯤ ꯋꯥꯔꯤꯁꯤꯡ ꯑꯁꯤꯕꯨ ꯂꯦꯞꯇꯅ ꯇꯥꯕꯤꯔꯤꯕ ꯈ꯭ꯋꯥꯏ ꯈꯨꯗꯤꯡꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯋꯥꯔꯤ ꯄꯥꯊꯣꯛꯆꯈꯤꯕ ꯃꯇꯝꯗ ꯁꯣꯏꯈꯤ ꯂꯥꯟꯈꯤꯕ ꯑꯃꯗꯤ ꯋꯥꯍꯩ ꯋꯥꯇꯥ ꯍꯦꯟꯖꯤꯟꯈꯤꯕ ꯌꯥꯎꯔꯕꯁꯨ, ꯇꯥꯕꯤꯔꯤꯕ ꯈ꯭ꯋꯥꯏ ꯈꯨꯗꯤꯡꯃꯛꯅ ꯄꯨꯛꯆꯦꯜ ꯆꯥꯎꯅ ꯉꯥꯛꯄꯤꯌꯨ꯫ ꯃꯌꯥꯝꯅ ꯅꯨꯡꯁꯤꯕꯤꯗꯨꯅ ꯂꯥꯏꯛ, ꯀꯃꯦꯟ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯃꯇꯝꯁꯤ 2004ꯅꯤ꯫ ꯆꯍꯤꯁꯤꯗ ꯑꯩ ꯀ꯭ꯂꯥꯁ 6 ꯀꯥꯕꯗ ꯉꯥꯏꯔꯤ꯫ ꯏꯊꯛꯇ ꯂꯩꯕ ꯏꯕꯨꯡ ꯑꯃꯗꯤ ꯏꯆꯦꯁꯤꯡꯗꯤ ꯑꯩꯉꯣꯟꯗꯒꯤ ꯆꯍꯤ ꯌꯥꯝꯅ ꯍꯟꯕꯅ 10 ꯊꯥꯕ ꯂꯣꯏꯕ, ꯀꯣꯂꯦꯖ ꯀꯥꯕ ꯐꯥꯎꯕ ꯌꯥꯎꯅꯔꯦ꯫ ꯑꯩꯅ ꯈ꯭ꯋꯥꯏꯗꯒꯤ ꯏꯇꯣꯝ ꯇꯣꯝꯕꯤꯅꯤ꯫ ꯄꯨꯄꯨ ꯕꯨꯕꯣꯛꯅꯁꯨ ꯑꯉꯥꯡ ꯑꯃꯠꯇ ꯂꯩꯇꯦ ꯍꯥꯏꯗꯨꯅ ꯑꯩꯕꯨ ꯌꯥꯝꯅ ꯂꯨꯅ ꯇꯧꯏ꯫ ꯌꯨꯝꯒꯤ ꯊꯕꯛ ꯑꯋꯥꯕ ꯃꯌꯥꯝ ꯑꯃ ꯁꯨꯗ꯭ꯔꯕꯁꯨ, ꯃꯌꯥꯝꯁꯤꯡ ꯑꯗꯨꯒꯤ ꯄꯥꯈꯣꯟ ꯆꯠꯄ, ꯙꯨꯛ ꯊꯥꯃꯩ ꯊꯥꯟꯕ, ꯂꯝꯇꯨ ꯇꯥꯁꯤꯟꯕ ꯑꯁꯤꯗ ꯑꯋꯥꯕ ꯁꯛꯇꯨꯅ ꯂꯩꯖꯔꯤꯕꯅꯤ꯫ ꯑꯉꯥꯡ ꯑꯣꯏꯅ ꯂꯩꯕꯅ ꯃꯌꯥꯝꯁꯤꯡ ꯑꯁꯤꯒꯤ ꯃꯔꯛꯇ ꯅꯥꯎꯊꯤ ꯁꯥꯗꯨꯅ ꯑꯃꯨꯛꯀꯁꯨ ꯍꯦꯟꯅ ꯀꯦꯕ ꯍꯦꯟꯖꯤꯟꯗꯨꯅ ꯅꯨꯡꯉꯥꯏꯅ ꯑꯗꯨꯃꯛ ꯂꯩꯖꯔꯤꯕ ꯃꯇꯝ ꯑꯁꯤꯗ ꯏꯆꯦꯁꯤꯡ ꯑꯃꯗꯤ ꯏꯆꯦꯁꯤꯡꯒ ꯇꯤꯟꯅꯕ ꯃꯃꯥꯟꯅꯕꯤꯁꯤꯡ ꯑꯌꯥꯝꯕ ꯅꯨꯄꯥ ꯀꯣꯏꯅꯕꯒꯤ ꯅꯨꯄꯥꯒꯤ ꯋꯥꯔꯤ ꯁꯥꯟꯅꯕꯁꯨ ꯑꯗꯨꯃꯛ ꯇꯥꯏ꯫ ꯃꯈꯣꯏꯅ ꯁꯥꯟꯅꯔꯤꯕ ꯋꯥꯔꯤꯗꯨ ꯅꯨꯄꯥꯒꯤꯅꯤ ꯍꯥꯏꯕ ꯈꯪꯂꯕꯁꯨ ꯑꯗꯣꯝꯗ ꯀꯌꯥ ꯊꯣꯏꯅ ꯏꯟꯇꯔꯦꯁꯇꯤ ꯂꯩꯔꯨꯗꯦ꯫ ꯃꯤ ꯑꯃꯒ ꯑꯃꯒ ꯑꯃꯠꯇ ꯃꯥꯟꯅꯗꯕ ꯑꯗꯨꯒꯨꯝꯅ ꯅꯨꯄꯥ ꯀꯣꯏꯅꯕꯒꯤ ꯋꯥꯔꯤ ꯁꯥꯟꯅꯔꯛꯄ ꯃꯇꯝꯗꯁꯨ ꯅꯨꯡꯉꯥꯏ ꯌꯥꯏꯐꯕ ꯀꯌꯥ ꯑꯃꯁꯨ ꯌꯥꯎꯏ, ꯑꯋꯥꯕ ꯀꯌꯥ ꯑꯃꯁꯨ ꯌꯥꯎꯏ, ꯑꯗꯨꯒ ꯍꯦꯛ ꯇꯥꯕ ꯃꯇꯝꯗ ꯀꯤꯕ ꯐꯥꯎꯕ ꯋꯥꯔꯤ ꯀꯌꯥ ꯑꯃꯁꯨ ꯑꯗꯨꯃꯛ ꯂꯣꯏꯅ ꯁꯥꯟꯅꯩ꯫ ꯃꯈꯣꯏꯅ ꯑꯗꯨꯝꯅ ꯁꯥꯟꯅꯕꯗꯨ ꯇꯥꯕꯗꯒꯤ ꯏꯁꯥ ꯏꯊꯟꯇ ꯐꯥꯎꯕ ꯅꯨꯄꯥꯒ ꯅꯨꯡꯁꯤꯅꯒꯅꯤ ꯍꯥꯏꯕ ꯈꯟꯕꯗ ꯀꯤꯕ ꯑꯃꯁꯨ ꯄꯣꯛꯏ꯫ ꯃꯈꯣꯏꯅ ꯅꯨꯄꯥ ꯀꯣꯏꯅꯔꯤꯕꯁꯤ ꯑꯩꯈꯣꯏꯒꯤꯁꯨ ꯃꯇꯝ ꯁꯣꯏꯗꯅ ꯂꯥꯛꯀꯅꯤ, ꯅꯨꯄꯥ ꯀꯣꯏꯅꯔꯛꯀꯅꯤꯀꯣ꯫ ꯑꯩꯈꯣꯏꯅ ꯅꯨꯄꯥ ꯀꯣꯏꯅꯕ ꯃꯇꯝꯗ ꯀꯔꯝꯕ ꯅꯨꯄꯥ ꯈꯟꯒꯅꯤ ꯈꯜꯂꯨꯕꯗ ꯌꯥꯝꯅ ꯀꯤꯕꯁꯨ ꯄꯣꯛꯏ, ꯑꯗꯨꯒ ꯑꯔꯨꯕ ꯑꯃ ꯑꯣꯏꯅꯁꯨ ꯑꯩꯒꯤ ꯄꯨꯟꯁꯤꯗ ꯊꯣꯛꯏ꯫ ꯅꯨꯄꯥꯅ ꯅꯨꯡꯁꯤ ꯍꯥꯏꯔꯛꯄ ꯃꯇꯝꯗ ꯐꯩ ꯐꯠꯇꯦ ꯍꯥꯏꯕꯁꯤ ꯀꯔꯝꯅ ꯈꯪꯒꯅꯤ? ꯅꯤꯁꯥ ꯆꯥꯏ ꯆꯥꯗꯦ ꯍꯥꯏꯕꯁꯨ ꯀꯔꯝꯅ ꯈꯪꯒꯅꯤ ꯍꯥꯏꯕ ꯌꯥꯝꯅ ꯂꯨꯅ ꯀꯣꯛ ꯑꯁꯤꯗ ꯈꯟꯖꯤꯜꯂꯨꯏ꯫ ꯑꯗꯨꯕꯨ ꯉꯥꯏꯍꯥꯛ ꯈꯟꯖꯔꯕꯁꯨ ꯉꯥꯏꯍꯥꯛ ꯂꯩꯈꯤꯕꯒ ꯑꯗꯨꯃꯛ ꯍꯦꯛꯇ ꯀꯥꯎꯊꯣꯛꯏ꯫ ꯑꯩ ꯏꯁꯥꯗ ꯍꯛꯊꯦꯡꯅꯅ ꯅꯨꯄꯥ ꯀꯣꯏꯅꯕ ꯑꯣꯏꯗꯕꯅ ꯉꯥꯏꯍꯥꯛ ꯉꯥꯏꯍꯥꯛ ꯑꯗꯨꯃꯛ ꯈꯜꯂꯒ ꯑꯃꯨꯛꯁꯨ ꯍꯦꯛꯇꯃꯛ ꯀꯥꯎꯊꯣꯛꯈꯤ꯫ ꯏꯆꯦꯒꯤ ꯃꯃꯥꯟꯅꯕꯤꯁꯤꯡ ꯑꯗꯨꯅ ꯐꯣꯟꯗ ꯋꯥꯔꯤ ꯁꯥꯟꯅꯕꯗ ꯅꯨꯡꯁꯤꯅꯅ ꯁꯥꯟꯅꯕꯁꯨ ꯌꯥꯎꯏ, ꯀꯞꯄꯒ ꯁꯥꯟꯅꯕꯁꯨ ꯌꯥꯎꯏ, ꯈꯠꯅ ꯆꯩꯅꯕꯁꯨ ꯀꯌꯥ ꯑꯃꯅꯤ, ꯃꯈꯜ ꯃꯊꯦꯜꯅꯤ꯫ ꯑꯗꯨꯕꯨ ꯃꯈꯣꯏꯅ ꯁꯥꯟꯅꯔꯤꯕ ꯋꯥꯔꯤꯁꯤꯡ ꯑꯗꯨꯒꯤ ꯃꯔꯝꯗ ꯅꯣꯡꯃꯇ ꯍꯪꯂꯨꯕꯁꯨ ꯇꯧꯗꯦ꯫ ꯍꯪꯂꯨꯔꯕꯁꯨ ꯀꯤ, ꯆꯩꯔꯛꯀꯅꯤ ꯍꯥꯏꯗꯨꯅ꯫ ꯑꯩ ꯏꯁꯥꯅ ꯏꯁꯥ ꯊꯥꯒꯠꯆꯕꯕꯨꯗꯤ ꯅꯠꯇꯦ꯫ ꯏꯕꯨꯡꯒꯤ ꯃꯃꯥꯟꯅꯕ ꯀꯌꯥ ꯑꯃꯁꯨ ꯇꯤꯟꯅꯔꯕꯅꯤꯅ ꯅꯣꯡ ꯐꯥꯗꯣꯛꯇ ꯑꯩꯈꯣꯏꯗ ꯀꯣꯏꯔꯛꯄ ꯃꯇꯝꯗ ꯐꯥꯒꯤꯒꯤ ꯍꯥꯏꯕꯁꯨ ꯌꯥꯎꯏ, ꯑꯁꯦꯡꯕ ꯑꯣꯏꯅ ꯈꯜꯂꯒ ꯍꯥꯏꯔꯝꯕꯁꯨ ꯌꯥꯎꯔꯝꯒꯅꯤ, ꯑꯩ ꯆꯥꯎꯕ ꯉꯥꯏꯔꯤꯕꯅꯤ, ꯆꯥꯎꯔꯒ ꯀꯣꯏꯒꯅꯤ ꯍꯥꯏꯗꯨꯅ꯫ ꯑꯩ ꯍꯦꯛ ꯎꯕ ꯃꯇꯝꯗ ꯃꯤꯁꯤꯡꯅ ꯃꯁꯛ ꯐꯖꯩ, ꯐꯤꯂꯝ ꯀꯨꯝꯕ ꯌꯥꯒꯅꯤ ꯍꯥꯏꯗꯨꯅ ꯇꯠꯇꯅ ꯑꯗꯨꯃꯛ ꯍꯥꯏꯕꯤ꯫ ꯑꯗꯨꯕꯨ ꯑꯩ ꯏꯁꯥꯅ ꯏꯁꯥ ꯁꯛ ꯐꯖꯩ ꯍꯥꯏꯗꯨꯅ ꯆꯥꯎꯊꯣꯛꯄ ꯄꯣꯡꯊꯣꯛꯄ ꯅꯥꯄꯜ ꯀꯥꯕꯗꯤ ꯑꯃꯠꯇ ꯂꯩꯇꯦ꯫ ꯌꯥꯝ ꯀꯥ ꯍꯦꯟꯅ ꯐꯖꯔꯨꯕꯒꯤ ꯅꯠꯇꯦ꯫ ꯑꯩꯒꯤ ꯆꯤꯝꯕꯥꯟ ꯃꯌꯥꯗ ꯊꯣꯛꯂꯤꯕ ꯁꯝꯕ꯭ꯔꯨ ꯑꯁꯤꯅ ꯃꯒꯨꯜ ꯍꯥꯞꯈꯤꯕ ꯑꯗꯨ ꯈꯛꯇꯅꯤ꯫ ꯑꯩꯉꯣꯟꯗ ꯃꯤꯅ ꯌꯦꯡꯂꯛꯄ ꯃꯇꯝꯗ ꯁꯝꯕ꯭ꯔꯨ ꯑꯁꯤ ꯍꯥꯟꯅ ꯎꯏ꯫ ꯑꯗꯨꯅ ꯁꯝꯕ꯭ꯔꯨ ꯑꯁꯤꯒꯤ ꯃꯒꯨꯟꯅ ꯑꯩꯒꯤ ꯁꯛꯄꯨꯁꯨ ꯑꯃꯨꯛꯀ ꯍꯦꯟꯅ ꯐꯖꯊꯣꯛꯍꯟꯕꯅꯤ ꯍꯥꯏꯗꯨꯅ ꯃꯤꯅꯁꯨ ꯑꯁꯨꯝꯅ ꯍꯥꯏꯕꯤ꯫ ꯃꯇꯝꯅ ꯑꯁꯨꯝ ꯍꯧꯈꯤꯕꯅ ꯀ꯭ꯂꯥꯁ 6 ꯀꯥꯕꯁꯨ ꯂꯣꯏꯁꯤꯜꯂꯦ꯫ ꯀ꯭ꯂꯥꯁ 7 ꯀꯥꯔꯛꯄ ꯍꯧꯔꯛꯄ ꯁ꯭ꯋꯥꯏꯗꯅꯤ꯫ ꯏꯃꯥꯟꯅꯕꯤ ꯑꯌꯥꯝꯕꯁꯨ ꯍꯥꯟꯅ ꯆꯃꯣꯠ ꯆꯃꯣꯠꯅ ꯂꯩꯔꯝꯂꯕꯁꯨ, ꯏꯔꯥꯡ ꯈꯔ ꯈꯔ ꯍꯧꯔꯛꯄꯗꯒꯤ ꯂꯨꯕ ꯅꯥꯟꯕ ꯀꯦꯕ ꯂꯣꯏꯅꯃꯛ ꯑꯗꯨꯃꯛ ꯍꯩꯅꯔꯛꯏ꯫ ꯁ꯭ꯀꯨꯜꯗ ꯑꯩꯈꯣꯏ ꯇꯤꯟꯅꯕ ꯏꯃꯥꯟꯅꯕꯤꯁꯤꯡꯒꯤ ꯃꯅꯨꯡꯗ ꯌꯥꯝꯅ ꯂꯨꯅ ꯄꯨꯟꯕ ꯏꯃꯥꯟꯅꯕꯤ ꯈꯔ ꯑꯃ ꯑꯩꯈꯣꯏꯒ ꯐꯝꯃꯤꯟꯅꯔꯤꯕ ꯏꯃꯥꯟꯅꯕꯤꯁꯤꯡ ꯑꯗꯨꯒꯤ ꯃꯔꯛꯇꯒꯤ ꯃꯈꯣꯏꯒꯤ ꯃꯕꯨꯡꯁꯤꯡꯁꯨ ꯑꯩꯅ ꯇꯝꯂꯤꯕ ꯁ꯭ꯀꯨꯜ ꯑꯗꯨꯗ ꯇꯝꯕ ꯌꯥꯎꯏ꯫ ꯃꯆꯟꯅꯨꯄꯤꯁꯤꯡ ꯑꯗꯨꯗ ꯑꯩꯒ ꯇꯤꯟꯅꯩ ꯍꯥꯏꯕ ꯈꯪꯕꯗꯒꯤ ꯊꯧꯖꯤꯜꯂꯒ ꯃꯈꯣꯏꯒꯤꯗꯃꯛꯇ ꯍꯥꯏꯕꯤꯅꯕ ꯀꯌꯥ ꯑꯃꯁꯨ ꯍꯥꯏꯔꯛꯈꯤ꯫ ꯑꯗꯨꯕꯨ ꯑꯩꯅ ꯂꯣꯏꯅꯔꯤꯕꯗꯤ ꯃꯆꯟꯅꯨꯄꯤꯅꯤ, ꯃꯕꯨꯡꯒ ꯂꯣꯏꯅꯕꯗꯤ ꯅꯠꯇꯦ꯫ ꯃꯆꯟꯅꯨꯄꯤ ꯑꯗꯨꯗ ꯅꯕꯨꯡꯒꯤ ꯃꯔꯝꯗ ꯍꯪꯂꯨꯔꯕꯗꯤ ꯂꯣꯏꯅꯃꯛ ꯐꯩ ꯍꯥꯏꯔꯛꯄ ꯇꯥꯕꯅꯤ꯫ ꯑꯗꯨꯅ ꯑꯩꯁꯨ ꯐꯠꯇ꯭ꯔꯕꯁꯨ ꯐꯩ ꯍꯥꯏꯔꯛꯀꯅꯤ ꯍꯥꯏꯅ ꯈꯜꯂꯨꯕꯗ ꯀꯤꯕꯗꯒꯤ ꯀꯌꯥ ꯑꯃꯁꯨ ꯌꯥꯈꯤꯗ꯭ꯔꯦ꯫ ꯇꯧꯕꯇꯕꯨ ꯏꯃꯥꯟꯅꯕꯤ ꯑꯃꯒꯤ ꯃꯕꯨꯡ ꯑꯃꯗꯤ ꯁ꯭ꯀꯨꯜ ꯑꯁꯤꯗ ꯇꯝꯕꯁꯨ ꯌꯥꯎꯗꯦ, ꯑꯩꯈꯣꯏꯅ ꯇꯤꯆꯔꯁ ꯗꯦꯗ ꯖꯒꯣꯏ ꯁꯥꯕꯒꯤ ꯃꯣꯏꯗ ꯑꯃꯨꯛ ꯆꯠ, ꯑꯩꯈꯣꯏꯗ ꯑꯃꯨꯛ ꯆꯠ, ꯑꯁꯨꯝꯅ ꯐꯤꯔꯣꯜ ꯋꯥꯏꯕꯒꯤ ꯆꯠꯊꯣꯛ ꯆꯠꯁꯤꯟ ꯇꯧꯕꯗꯁꯨ ꯑꯗꯨꯝ ꯊꯦꯡꯅꯕꯗꯒꯤ ꯃꯥꯒꯤ ꯃꯕꯨꯡ ꯑꯗꯨꯅ ꯑꯩꯈꯣꯏꯕꯨ ꯊꯤꯟꯗꯣꯛ ꯊꯤꯟꯖꯤꯟ ꯇꯧꯕꯤꯕꯗꯒꯤ ꯑꯩꯉꯣꯟꯗ ꯍꯥꯏꯔꯛꯄ ꯍꯧꯔꯛꯈꯤ꯫ ꯑꯁꯤꯃꯁꯨ ꯃꯆꯟꯅꯨꯄꯤ ꯇꯤꯟꯅꯔꯒ ꯃꯕꯨꯡꯒ ꯀꯣꯏ ꯍꯥꯏꯈꯤꯗ꯭ꯔꯥ ꯈꯟꯗꯨꯅ ꯑꯩ ꯌꯥꯈꯤꯗꯦ꯫ ꯇꯧꯕꯇꯕꯨ ꯃꯆꯟꯅꯨꯄꯤ ꯑꯗꯨꯅꯁꯨ ꯑꯩꯕꯨ ꯅꯨꯡꯁꯤꯕꯒꯤ, ꯃꯕꯨꯡꯒꯤ ꯑꯣꯏꯍꯟꯅꯤꯡꯕꯒꯤꯗꯃꯛꯇ ꯒꯤꯔꯤ ꯒꯤꯔꯤ ꯇꯛꯈꯤ꯫ ꯌꯥꯃꯟꯗꯕꯗꯨꯗ ꯑꯩꯁꯨ ꯃꯇꯝ ꯈꯔꯗꯤ ꯈꯪꯅꯈꯤ꯫ ꯃꯕꯨꯡꯒꯤ ꯆꯤꯊꯤ ꯐꯥꯎꯕ ꯃꯆꯟꯅꯨꯄꯤ ꯑꯗꯨꯗ ꯄꯤꯔꯛꯇꯨꯅ ꯑꯩꯉꯣꯟꯗ ꯄꯤꯈꯤ꯫ ꯑꯩꯁꯨ ꯄꯥꯕꯇꯪ ꯄꯥꯏ, ꯑꯗꯨꯒ ꯔꯤꯄ꯭ꯂꯥꯏꯗꯤ ꯑꯃꯠꯇ ꯍꯟꯈꯤꯗꯦ꯫ ꯃꯥꯒꯤ ꯆꯤꯊꯤ ꯑꯗꯨꯒꯤ ꯄꯥꯎꯈꯨꯝ ꯑꯣꯏꯅ ꯍꯥꯏꯅꯤꯡꯕ ꯋꯥꯍꯩ ꯑꯃꯅꯤꯈꯛ ꯃꯆꯟꯅꯨꯄꯤ ꯑꯗꯨꯗ ꯆꯤꯟꯅ ꯑꯣꯏꯅ ꯍꯥꯏꯈꯤ꯫ ꯑꯁꯨꯝꯅ ꯌꯥꯝꯅ ꯅꯛꯁꯤꯟꯅꯗꯕꯤꯗ ꯂꯥꯞꯅ ꯂꯥꯞꯅ ꯀꯣꯏꯅꯈꯤ꯫ ꯀ꯭ꯂꯥꯁ 10 ꯂꯣꯏꯕ ꯐꯥꯎꯕ ꯏꯕꯥꯅꯤ ꯑꯗꯨꯃꯛ ꯂꯥꯞꯅ ꯂꯥꯞꯅ ꯌꯥꯝꯅ ꯅꯛꯁꯤꯟꯅꯗꯕꯤꯗ ꯑꯗꯨꯝ ꯅꯨꯡꯁꯤꯅꯈꯤ꯫ ꯇꯧꯕꯇꯕꯨ 10 ꯂꯣꯏꯔꯕꯅꯤꯅ ꯑꯩꯁꯨ ꯅꯨꯄꯥ ꯑꯇꯩ ꯑꯇꯩ ꯑꯇꯣꯞꯄ ꯃꯌꯥꯝ ꯑꯃ ꯀꯣꯏꯔꯛꯂꯅꯤ ꯈꯟꯕꯗꯒꯤ ꯏꯃꯥꯟꯅꯕꯤꯒꯤ ꯃꯕꯨꯡ ꯑꯗꯨꯗꯤ ꯁꯦꯅꯤꯌꯔꯁꯨ ꯈꯔ ꯑꯣꯏ, ꯑꯗꯨꯅ ꯅꯨꯄꯥ ꯑꯇꯩ ꯑꯇꯣꯞꯄ ꯀꯣꯏꯈꯤꯗꯅꯕꯅꯤ ꯍꯥꯏꯗꯨꯅ ꯑꯩꯉꯣꯟꯗ ꯎꯅꯁꯤ ꯍꯥꯏꯗꯨꯅ ꯀꯧꯔꯒ ꯋꯥꯁꯛ ꯁꯛꯍꯟꯈꯤ꯫ ꯑꯗꯨꯕꯨ ꯑꯩꯅ ꯆꯤꯆꯦꯈꯣꯏꯅ ꯅꯨꯄꯥ ꯀꯣꯏꯅꯕ ꯃꯇꯝꯗ ꯋꯥꯁꯛ ꯁꯛꯅꯕ ꯑꯁꯤꯒꯤ ꯃꯇꯥꯡꯗꯗꯤ ꯑꯃꯠꯇ ꯐꯥꯎꯕ ꯇꯥꯈꯤꯗꯦ꯫ ꯃꯇꯥꯡ ꯑꯁꯤꯗꯗꯤ ꯑꯩꯁꯨ ꯋꯥꯁꯛ ꯁꯛꯅꯕꯒꯤ ꯃꯔꯝꯗ ꯀꯔꯤꯃꯠꯇ ꯈꯪꯗꯕꯅ ꯃꯥꯅ ꯁꯛꯑꯣ ꯍꯥꯏꯔꯤꯕ ꯋꯥꯁꯛ ꯑꯗꯨ ꯏꯂꯥꯏ ꯂꯥꯏꯅ ꯁꯛꯇꯣꯛꯈꯤ꯫ ꯌꯥꯝꯅ ꯂꯨꯕ ꯋꯥꯁꯛ ꯑꯗꯨꯕꯨ ꯑꯩꯅ ꯀꯔꯤꯁꯨ ꯂꯩꯇꯅ ꯏꯂꯥꯏ ꯂꯥꯏꯅ ꯁꯛꯇꯣꯛꯈꯤꯕ ꯑꯗꯨꯅ ꯑꯩꯒꯤ ꯑꯁꯣꯏꯕ ꯑꯣꯏꯒꯗꯧꯔꯤꯕꯅꯤ꯫ ꯃꯥꯁꯨ ꯑꯩꯉꯣꯟꯗꯒꯤ ꯆꯍꯤ ꯐꯅ ꯌꯥꯝꯅ ꯍꯜꯂꯤ꯫ ꯅꯨꯄꯤ ꯑꯇꯩ ꯑꯇꯩ ꯑꯇꯣꯞꯄ ꯀꯌꯥ ꯑꯃꯁꯨ ꯀꯣꯏꯔꯝꯒꯅꯤ ꯀꯣꯏꯔꯝꯂꯣꯏ ꯍꯥꯏꯕ ꯑꯩ ꯈꯪꯗꯦ꯫ ꯏꯕꯥꯅꯤ ꯅꯨꯡꯁꯤꯅꯩ ꯍꯥꯏꯕꯒꯤ ꯃꯃꯤꯡ ꯈꯛꯇꯒꯤꯅꯤ꯫ ꯇꯣꯏꯅꯁꯨ ꯎꯅꯕ ꯅꯠꯇꯦ, ꯄꯥꯎꯁꯨ ꯑꯃꯠꯇ ꯐꯥꯎꯅꯗꯦ꯫ ꯃꯆꯟꯅꯨꯄꯤ ꯑꯗꯨꯁꯨ ꯁ꯭ꯀꯨꯜ ꯄꯨꯟꯈꯤꯗꯕꯗꯒꯤ ꯑꯗꯨꯃꯛ ꯂꯥꯞꯅꯕ ꯍꯥꯏꯕꯗꯨ ꯑꯣꯏꯈ꯭ꯔꯦ꯫ ꯑꯩꯁꯨ ꯅꯨꯄꯥ ꯀꯌꯥ ꯑꯃ ꯈꯪꯅꯕ ꯑꯗꯨꯃꯛ ꯍꯧꯏ꯫ ꯃꯌꯥꯝꯁꯤꯡ ꯑꯗꯨꯒꯤ ꯃꯔꯛꯇ ꯑꯐꯕꯁꯨ ꯌꯥꯎꯏ, ꯐꯠꯇꯕ, ꯅꯤꯁꯥ ꯆꯥꯕ, ꯉꯥꯎꯁꯤꯟꯅꯕꯁꯨ ꯀꯌꯥ ꯑꯃꯅꯤ꯫ ꯑꯗꯨꯕꯨ ꯃꯇꯥꯡ ꯑꯁꯤꯗ ꯑꯩꯅ ꯍꯥꯏꯖꯅꯤꯡꯕꯗꯤ, ꯅꯨꯄꯤ ꯍꯥꯏꯕꯁꯤ ꯅꯨꯄꯥ ꯃꯌꯥꯝ ꯀꯣꯏ ꯍꯥꯏꯒꯦꯔꯥ ꯍꯥꯏꯔꯣꯏꯒꯦꯔꯥ, ꯂꯩꯁꯥꯔꯤꯉꯩ ꯃꯇꯝꯗꯗꯤ ꯑꯩꯅ ꯇꯨꯡ ꯀꯣꯏꯅ ꯂꯩꯔꯨꯒꯗꯕ ꯑꯩꯒꯤ ꯕꯣꯔ ꯑꯣꯏꯒꯗꯧꯔꯤꯕ ꯅꯨꯄꯥ ꯑꯗꯨ ꯈꯟꯕ ꯃꯇꯝꯗ ꯅꯨꯄꯥ ꯇꯉꯥꯏ ꯐꯗꯅ ꯌꯥꯝꯅ ꯀꯣꯏꯗꯕꯃꯛ ꯁꯨꯡꯌꯥ ꯌꯥꯗꯦ꯫ ꯃꯔꯝꯗꯤ ꯑꯃꯈꯛ ꯀꯣꯏꯔꯨꯔꯒ ꯐꯠꯂꯝꯗꯕ, ꯅꯤꯁꯥ ꯆꯥꯔꯝꯕ, ꯉꯥꯎꯁꯤꯟꯅꯕ ꯑꯣꯏꯔꯝꯂꯕꯗꯤ ꯃꯤꯠ ꯌꯥꯝꯃꯦ ꯍꯥꯏꯈꯤꯅꯤ ꯍꯥꯏꯗꯨꯅ ꯅꯤꯁꯥ ꯆꯥꯕ ꯅꯨꯄꯥ ꯑꯗꯨꯗ ꯑꯗꯨꯃꯛ ꯂꯩꯒꯗ꯭ꯔꯥ? ꯃꯤꯠ ꯌꯥꯝꯃꯦ ꯍꯥꯏꯒꯦ ꯍꯥꯏꯖꯁꯅꯨ, ꯇꯧꯕꯇꯕꯨ ꯑꯩꯈꯣꯏꯒꯤ ꯄꯨꯟꯁꯤ ꯑꯁꯤꯅ ꯅꯨꯡꯉꯥꯏ ꯌꯥꯏꯐꯅ ꯍꯤꯡꯅꯕꯒꯤꯗꯃꯛꯇ ꯃꯈꯜ ꯃꯈꯜ ꯀꯌꯥꯒꯤ ꯅꯨꯄꯥ ꯀꯣꯏꯔꯒ ꯑꯩꯕꯨ ꯅꯨꯡꯁꯤꯕꯤꯕ, ꯂꯨꯅ ꯇꯧꯒꯗꯕ ꯅꯨꯄꯥ ꯈꯜꯂꯒ ꯂꯩꯒꯗꯕꯅꯤ꯫ ꯑꯗꯨꯒ ꯑꯃꯅ ꯁꯦꯟ ꯄꯥꯏꯔꯦ, ꯅꯤꯁꯥ ꯆꯥꯗ꯭ꯔꯦ, ꯉꯥꯎꯁꯤꯟꯅꯗꯦ ꯍꯥꯏꯗꯨꯅ ꯑꯩꯒ ꯃꯣꯠ ꯁꯨꯡꯆꯥ ꯆꯥꯟꯅꯗꯕ, ꯎꯅꯕ ꯈꯨꯗꯤꯡꯒꯤ ꯉꯥꯏꯍꯥꯛ ꯂꯩꯇ ꯈꯠꯅꯕ, ꯋꯥꯔꯤ ꯁꯥꯟꯅꯔꯕꯁꯨ ꯃꯔꯩ ꯄꯪꯌꯦꯠꯇ ꯌꯦꯠꯂꯒ ꯈꯠꯅꯕ ꯅꯨꯄꯥ ꯑꯗꯨꯒꯨꯝꯕꯗꯨꯗꯤ ꯁꯨꯡꯂꯩ ꯂꯩꯕꯤꯔꯨꯔꯅꯨ꯫ ꯂꯩꯁꯥꯔꯤꯉꯩꯗꯒꯤ ꯑꯗꯨꯝꯅ ꯇꯧꯔꯕꯗꯤ ꯂꯨꯍꯣꯡꯂꯀꯥꯟꯗ ꯑꯃꯨꯛꯀ ꯍꯦꯟꯅ ꯍꯦꯜꯂꯛꯀꯗꯕꯅꯤ꯫ ꯑꯩꯅ ꯌꯥꯝ ꯍꯦꯟꯅ ꯈꯪꯕꯒꯤ ꯍꯥꯏꯖꯕ ꯅꯠꯇꯦ, ꯑꯩꯉꯣꯟꯗ ꯊꯦꯡꯅꯔꯛꯄ ꯑꯗꯨ ꯃꯌꯥꯝ ꯈꯪꯗꯕ ꯌꯥꯎꯔꯕꯁꯨ ꯈꯖꯤꯛꯇꯪ ꯑꯣꯏꯔꯕꯁꯨ ꯀꯥꯟꯅꯒꯗ꯭ꯔꯥ ꯍꯥꯏꯗꯨꯅ ꯃꯇꯥꯡ ꯑꯁꯤ ꯊꯠꯅ ꯍꯥꯏꯖꯔꯝꯕꯅꯤ꯫ ꯑꯁꯨꯝꯅ ꯑꯩꯁꯨ ꯅꯨꯄꯥ ꯈꯔ ꯀꯣꯏꯅꯕꯗꯒꯤ ꯑꯐ ꯐꯠꯇ ꯀꯔꯤꯅꯣ ꯍꯥꯏꯕꯗꯨ ꯈꯪꯉꯛꯂꯦ꯫ ꯑꯩꯅ ꯄꯤꯛꯂꯤꯉꯩꯗ ꯏꯆꯦꯁꯤꯡꯅ ꯁꯥꯟꯅꯔꯝꯕ ꯋꯥꯔꯤꯁꯤꯡ ꯑꯗꯨ ꯍꯧꯖꯤꯛ ꯈꯛꯇ ꯅꯧꯍꯧꯅꯅ ꯅꯤꯡꯁꯤꯡꯂꯛꯏ꯫ ꯃꯇꯝꯗꯨꯗ ꯑꯩꯅ ꯀꯤꯈꯤꯕꯗꯣ, ꯑꯐꯕ ꯅꯨꯄꯥꯁꯤ ꯀꯔꯝꯅ ꯈꯟꯒꯅꯤ ꯍꯥꯏꯕꯗꯨ ꯑꯩꯁꯨ ꯍꯧꯖꯤꯛꯇ ꯅꯨꯄꯥ ꯃꯈꯜ ꯃꯈꯜ ꯊꯦꯡꯅꯔꯛꯑꯀꯥꯟꯗ ꯂꯣꯏꯅꯃꯛ ꯈꯪꯂꯦ꯫ ꯇꯧꯕꯇꯕꯨ ꯑꯍꯥꯟꯕ ꯀꯣꯏꯅꯕ ꯅꯨꯄꯥ ꯑꯗꯨꯗ ꯁꯛꯈꯤꯕ ꯋꯥꯁꯛ ꯑꯗꯨꯗꯤ ꯍꯧꯖꯤꯛ ꯐꯥꯎꯕ ꯑꯗꯨꯃꯛ ꯅꯤꯡꯁꯤꯡꯂꯤ꯫ ꯃꯥꯕꯨ ꯅꯨꯡꯁꯤ ꯀꯥꯎꯕ ꯉꯝꯗꯦ ꯍꯥꯏꯕꯒꯤ ꯅꯠꯇꯦ, ꯋꯥꯁꯛ ꯑꯗꯨꯅ ꯃꯔꯝ ꯑꯣꯏꯔꯒ ꯃꯥꯕꯨ ꯑꯗꯨꯃꯛ ꯅꯤꯡꯁꯤꯡꯍꯟꯕꯅꯤ꯫ ꯍꯧꯖꯤꯛꯇꯤ ꯄꯥꯎꯁꯨ ꯐꯥꯎꯅꯗ꯭ꯔꯦ, ꯀꯔꯝꯅ ꯃꯉꯣꯟꯗ ꯋꯥꯁꯛ ꯑꯗꯨ ꯀꯣꯛꯄꯤꯌꯨ ꯍꯥꯏꯔꯨꯒꯅꯤ? ꯋꯥꯁꯛ ꯑꯗꯨꯒꯤ ꯃꯇꯥꯡꯗ ꯑꯩꯅ ꯈꯪꯀꯤ ꯀꯤꯔꯛꯂꯤꯕꯁꯤ ꯑꯇꯩ ꯑꯃꯒꯤ ꯅꯠꯇꯦ꯫ ꯏꯃꯥꯈꯣꯏ, ꯏꯆꯦꯈꯣꯏ ꯃꯌꯨꯝ ꯄꯥꯟꯈꯤꯕꯁꯤꯡ ꯑꯗꯨꯅ ꯋꯥꯔꯤ ꯁꯥꯟꯅꯕ ꯃꯇꯝꯗ ꯇꯥꯕꯗꯒꯤ ꯑꯩꯁꯨ ꯀꯤꯔꯛꯄꯅꯤ꯫ ꯃꯈꯣꯏꯅ ꯍꯥꯏꯅꯕꯗ ꯑꯁꯨꯝꯅ ꯍꯥꯏ, ꯀꯔꯤꯒꯨꯝꯕ ꯅꯨꯡꯁꯤꯅꯕ ꯅꯨꯄꯥꯗ ꯋꯥꯁꯛ ꯁꯛꯂꯨꯔꯕꯗꯤ, ꯃꯉꯣꯟꯗ ꯂꯩꯈ꯭ꯔꯕꯗꯤ ꯐꯩ, ꯋꯥꯁꯛ ꯁꯛꯂꯤꯕ ꯅꯨꯄꯥ ꯑꯗꯨꯗ ꯂꯩꯇꯕꯤꯗ ꯑꯇꯣꯞꯄꯗ ꯂꯩꯈ꯭ꯔꯕꯗꯤ ꯋꯥꯁꯛ ꯑꯗꯨ ꯆꯨꯔꯨꯡꯉꯤ ꯍꯥꯏꯗꯨꯅꯁꯨ ꯍꯥꯏꯅꯩ꯫ ꯑꯗꯨꯒ ꯑꯃꯅ, ꯋꯥꯁꯛ ꯁꯛꯅꯔꯤꯕ ꯅꯨꯄꯥ ꯑꯗꯨꯒ ꯊꯨꯡꯅꯕ ꯇꯥꯔꯕꯁꯨ ꯍꯌꯦꯡ ꯑꯉꯥꯡ ꯎꯅꯔꯝꯗꯥꯏ ꯃꯤꯀꯨꯞ ꯑꯗꯨꯗ ꯋꯥꯁꯛ ꯑꯗꯨ ꯀꯣꯛꯇ꯭ꯔꯕꯗꯤ ꯑꯉꯥꯡ ꯄꯣꯛꯄ ꯃꯇꯝꯗ ꯆꯌꯦꯠ ꯈꯣꯏꯌꯦꯠꯅꯕ ꯇꯧꯗꯨꯅ ꯊꯋꯥꯏ ꯃꯥꯡꯕ ꯐꯥꯎꯕ ꯌꯥꯎꯏ ꯍꯥꯏꯕ ꯑꯁꯤ ꯇꯥꯕꯗꯒꯤ ꯑꯩꯁꯨ ꯈꯪꯀꯤ ꯀꯤꯖꯔꯛꯇꯨꯅ ꯃꯥꯕꯨ ꯅꯨꯡꯁꯤꯕ, ꯄꯥꯝꯕ, ꯊꯥꯗꯣꯛꯄ ꯉꯝꯗꯕ, ꯀꯥꯎꯕ ꯉꯝꯗꯕꯒꯤ ꯅꯠꯇꯅ ꯋꯥꯁꯛ ꯑꯗꯨ ꯀꯣꯛꯅꯅꯤꯡꯕꯒꯤ ꯃꯌꯥꯏꯅ ꯃꯥꯒ ꯄꯥꯎ ꯐꯥꯎꯅꯕ ꯉꯝꯅꯕꯒꯤꯗꯃꯛꯇ ꯑꯩꯁꯨ ꯍꯣꯠꯅꯔꯦ꯫ ꯑꯗꯨꯕꯨ ꯍꯧꯖꯤꯛ ꯐꯥꯎꯕꯗꯤ ꯉꯝꯗꯦ꯫ ꯂꯝ ꯌꯥꯝꯅ ꯂꯥꯞꯄꯗꯤ ꯅꯠꯇꯦ, ꯏꯅꯛ ꯅꯛꯅ ꯂꯩꯅꯔꯤꯕꯅꯤ꯫ ꯑꯗꯨꯒ ꯃꯇꯝ ꯀꯨꯏꯅ ꯁꯥꯡꯅ ꯅꯨꯡꯁꯤꯅꯔꯝꯃꯒ ꯇꯣꯛꯅꯔꯁꯤ ꯍꯥꯏꯔꯒ ꯇꯣꯛꯅꯈꯤꯕꯁꯨ ꯅꯠꯇꯦ, ꯈꯠꯅ ꯆꯩꯅꯕꯗꯒꯤ ꯇꯣꯛꯅꯈꯤꯕꯁꯨ ꯅꯠꯇꯦ꯫ ꯇꯞꯅ ꯇꯞꯅ ꯑꯁꯨꯝ ꯂꯥꯞꯊꯣꯛꯅꯈꯤꯕꯗꯒꯤ, ꯄꯥꯎꯁꯨ ꯐꯥꯎꯅꯈꯤꯗꯕꯗꯒꯤ ꯏꯕꯥꯅꯤ ꯂꯥꯞꯅꯕ ꯍꯥꯏꯕꯗꯨ ꯑꯣꯏꯈꯤꯕꯅꯤ꯫ ꯃꯆꯟꯅꯨꯄꯤ ꯑꯗꯨꯁꯨ ꯍꯧꯖꯤꯛ ꯂꯩꯔꯤꯕ꯭ꯔꯥ ꯅꯠꯇ꯭ꯔꯒ ꯃꯌꯨꯝ ꯄꯥꯟꯈ꯭ꯔꯕ꯭ꯔꯥ ꯍꯥꯏꯕꯗꯨꯁꯨ ꯑꯩ ꯈꯪꯗꯦ꯫ ꯑꯩꯅ ꯍꯦꯛ ꯅꯨꯄꯥ ꯃꯌꯨꯝ ꯑꯗꯨꯗ ꯆꯠꯂꯒ ꯍꯥꯏꯔꯨꯕ ꯑꯗꯨꯗꯤ ꯑꯩꯁꯨ ꯇꯧ ꯉꯝꯕꯤ ꯇꯥꯔꯗ꯭ꯔꯥ ꯍꯥꯏꯗꯨꯅ ꯈꯟꯗꯨꯅ ꯑꯗꯨꯃꯛ ꯂꯩ꯫ ꯇꯟꯖꯥ ꯐꯪꯂꯕꯗꯤ ꯃꯥꯒ ꯐꯣꯟ ꯋꯥꯔꯤ ꯁꯥꯟꯅꯔꯒ ꯋꯥꯁꯛ ꯑꯗꯨ ꯀꯣꯛꯄꯤꯌꯨ ꯍꯥꯏꯖꯒꯦ ꯍꯥꯏꯗꯨꯅ ꯑꯩꯁꯨ ꯑꯗꯨꯃꯛ ꯄꯨꯛꯅꯤꯡꯗ ꯈꯜꯂꯤ꯫ ꯅꯣꯡꯃ ꯅꯠꯇ꯭ꯔꯒ ꯅꯣꯡꯃꯗꯤ ꯑꯩ ꯁꯣꯏꯗꯅ ꯃꯥꯒꯤ ꯃꯅꯥꯛꯇ ꯆꯠꯂꯒ ꯋꯥꯁꯛ ꯑꯗꯨ ꯀꯣꯛꯍꯟꯒꯦ ꯍꯥꯏꯗꯨꯅ ꯈꯟꯕꯁꯤꯅ ꯑꯩꯒꯤ ꯐꯤꯔꯦꯞꯅꯤ꯫ ꯑꯁꯨꯝ ꯇꯧꯅ ꯑꯗꯨꯃꯛ ꯈꯟꯅ ꯈꯟꯅ ꯑꯩꯁꯨ ꯅꯨꯡꯁꯤꯅꯔꯤ꯫ ꯃꯣꯠ ꯆꯥꯟꯅꯕ, ꯅꯤꯁꯥ ꯄꯨꯁꯥ ꯆꯥꯗꯕ, ꯃꯕꯨꯛ ꯃꯄꯥꯎ ꯐꯕ, ꯃꯔꯥ ꯏꯪꯅ ꯇꯞꯅ ꯄꯥꯟꯒꯗꯕ ꯅꯨꯄꯥ ꯑꯃ ꯈꯪꯅꯖꯔꯤ꯫ ꯑꯗꯨꯕꯨ ꯑꯁꯨꯝꯅ ꯂꯩꯔꯤꯉꯩ ꯃꯇꯝ ꯑꯁꯤꯗ ꯀꯔꯝꯗꯒꯤꯅꯣ ꯈꯪꯗꯦ, ꯏꯃꯥ ꯏꯄꯥ ꯍꯥꯏꯕꯁꯤ ꯃꯈꯣꯏꯅ ꯑꯩꯈꯣꯏꯕꯨ ꯄꯣꯛꯄꯤꯔꯦ ꯍꯥꯏꯗꯨꯅ ꯃꯈꯣꯏꯅ ꯆꯠꯍꯟꯅꯤꯡꯕ, ꯇꯧꯍꯟꯅꯤꯡꯕ ꯊꯕꯛ ꯑꯗꯨꯗꯗ ꯍꯦꯛꯇꯃꯛ ꯇꯧꯍꯜꯂꯤ꯫ ꯃꯆꯥ ꯑꯩꯈꯣꯏꯒꯤ ꯑꯅꯤꯡꯕ ꯑꯄꯥꯝꯕ ꯈꯪꯕꯤꯗꯕ ꯑꯁꯤꯅꯤ ꯃꯈꯣꯏꯒꯤ ꯈ꯭ꯋꯥꯏꯗꯒꯤ ꯑꯁꯣꯏꯕ꯫ ꯃꯈꯣꯏꯅ ꯂꯥꯏꯔꯤꯛ ꯇꯝꯕ ꯃꯇꯝꯗ ꯑꯣꯏꯒꯦ ꯈꯜꯂꯛꯄ ꯊꯕꯛ ꯇꯧꯅꯤꯡꯕꯁꯤꯡ ꯑꯗꯨ ꯐꯪꯗ꯭ꯔꯦ ꯍꯥꯏꯗꯨꯅ ꯃꯈꯣꯏꯒꯤ ꯃꯆꯥ ꯃꯁꯨꯁꯤꯡꯗ ꯅꯝꯐꯨ ꯍꯥꯐꯨꯗ ꯇꯧꯍꯟꯒꯅꯤ, ꯅꯠꯇ꯭ꯔꯒ ꯃꯈꯣꯏꯅ ꯂꯥꯏꯔꯕ ꯏꯃꯨꯡ ꯑꯣꯏꯔꯦ, ꯅꯨꯡꯉꯥꯏ ꯌꯥꯏꯐꯕ ꯏꯃꯨꯡꯗ ꯄꯤꯒꯅꯤ ꯍꯥꯏꯕ ꯑꯁꯤꯒꯨꯝꯕ ꯋꯥꯈꯜ ꯑꯁꯤꯅꯅꯤ꯫ ꯃꯆꯥ ꯃꯁꯨ ꯑꯣꯏꯕ ꯀꯌꯥꯒꯤ ꯑꯁꯥ ꯀꯥꯏꯗꯨꯅ ꯑꯉꯥꯎꯕ ꯑꯉꯥꯎꯕꯤꯒꯨꯝꯅ ꯂꯩꯈꯤꯕ, ꯑꯋꯥꯕ ꯄꯨꯟꯁꯤꯗ ꯇꯥꯈꯤꯕ, ꯅꯨꯡꯉꯥꯏꯈꯤꯕꯁꯨ ꯀꯣꯡꯒꯥꯏ ꯑꯃꯅꯤ꯫ ꯃꯃꯥ ꯃꯄꯥꯅ ꯁꯤꯟꯕ ꯈꯨꯗꯤꯡꯃꯛ ꯂꯣꯏꯅ ꯐꯠꯇꯦ ꯍꯥꯏꯕꯗꯤ ꯅꯠꯇꯦ, ꯑꯗꯨꯕꯨ ꯃꯤ ꯈꯔꯒꯤ ꯄꯨꯟꯁꯤꯗꯗꯤ ꯃꯃꯥ ꯃꯄꯥꯒꯤ ꯋꯥꯍꯩ ꯌꯥꯊꯪ ꯏꯟꯈꯤꯕ ꯑꯗꯨꯅ ꯄꯨꯟꯁꯤ ꯂꯩꯈꯥ ꯇꯥꯕ ꯌꯥꯎꯈꯤꯗꯕꯁꯨ ꯅꯠꯇꯦ꯫ ꯅꯣꯡꯃ ꯏꯃꯥꯅ ꯑꯩꯉꯣꯟꯗ ꯑꯁꯨꯝꯅ ꯍꯥꯏꯔꯛꯏ, "ꯅꯪ ꯅꯨꯄꯥ ꯈꯪꯅꯕ ꯂꯩꯕ꯭ꯔꯥ? ꯂꯩꯔꯒꯗꯤ ꯑꯩꯈꯣꯏꯗ ꯏꯐ ꯐꯖꯅ ꯍꯥꯏꯔꯛꯎ" ꯍꯥꯏꯗꯨꯅ꯫ ꯑꯩꯁꯨ ꯍꯧꯖꯤꯛꯇꯤ ꯋꯥ ꯂꯣꯠꯇ꯭ꯔꯦ, ꯍꯣꯏ ꯂꯩ ꯍꯥꯏꯗꯨꯅ꯫ ꯑꯗꯨꯕꯨ ꯑꯩꯒ ꯈꯪꯅꯔꯤꯕ ꯅꯨꯄꯥ ꯑꯗꯨ ꯂꯩꯕ ꯅꯨꯡꯉꯥꯏꯔꯣꯏ, ꯐꯠꯇꯦ ꯍꯥꯏꯖꯤꯟꯗꯨꯅ, ꯅꯪꯒꯤꯗꯃꯛꯇꯗꯤ ꯑꯩꯈꯣꯏꯅ ꯅꯨꯄꯥ ꯑꯃ ꯁꯤꯜꯂꯤ, ꯑꯁꯤꯗ ꯂꯩꯇꯕ ꯌꯥꯔꯣꯏ, ꯑꯩꯗꯤ ꯃꯤꯉꯣꯟꯗ ꯋꯥ ꯂꯣꯏꯅ ꯌꯥꯊꯣꯛꯈ꯭ꯔꯦ, ꯌꯥꯔꯛꯇꯕ ꯌꯥꯔꯣꯏ ꯍꯥꯏꯗꯨꯅ ꯀꯤꯠ ꯂꯥꯎꯅ ꯅꯝꯂꯛꯏ꯫ ꯑꯍꯥꯟꯕꯗꯗꯤ ꯑꯩꯁꯨ ꯐꯥꯒꯤ ꯑꯣꯏꯔꯕꯣꯏ ꯅꯤꯡꯗꯨꯅ, "ꯅꯪ ꯍꯦꯛ ꯂꯩꯌꯣ, ꯌꯥꯊꯣꯛꯈ꯭ꯔꯕ ꯅꯠꯇ꯭ꯔꯣ? ꯃꯤꯒꯤ ꯃꯃꯥꯡꯗ ꯆꯣꯞꯄ ꯏꯀꯥꯏꯕ ꯅꯪꯒꯗꯣꯏ ꯁꯔꯨꯛꯄꯨꯗꯤ ꯅꯪ ꯑꯣꯏꯅ ꯂꯩꯖꯅꯤ, ꯑꯩꯗꯤ ꯌꯥꯕ ꯁꯨꯡꯉꯝ ꯉꯝꯂꯣꯏ" ꯍꯥꯏꯗꯨꯅ ꯑꯁꯨꯝꯅ ꯈꯔ ꯁꯥꯎꯇꯛꯅ ꯍꯥꯏꯔꯝꯃꯤ꯫ ꯑꯩꯅ ꯁꯥꯎꯕꯗꯨ ꯑꯗꯨꯗꯒꯤ ꯑꯩꯈꯣꯏ ꯃꯥꯁꯨ ꯒꯤꯔꯤ ꯒꯤꯔꯤ ꯇꯛꯁꯤꯜꯂꯨꯔꯕꯗꯤ ꯍꯦꯟꯅ ꯁꯥꯎꯔꯅꯤ ꯈꯟꯕꯗꯒꯤ ꯃꯇꯝ ꯈꯔ ꯂꯩꯔꯒ ꯑꯁꯨꯝꯅ ꯑꯃꯨꯛꯀ ꯍꯥꯏꯔꯛꯏ, "ꯃꯃꯥꯗꯣ ꯑꯩꯈꯣꯏꯒꯤ ꯀꯩꯊꯦꯜꯗ ꯉꯥꯔꯤ ꯌꯣꯜꯂꯤꯕꯗꯨꯅꯤ꯫ ꯄꯩꯁꯥꯁꯨ ꯌꯥꯝꯅ ꯄꯥꯏꯈ꯭ꯔꯕ, ꯃꯆꯥꯅꯨꯄꯥꯁꯨ ꯑꯃꯈꯛꯇꯅꯤ꯫ ꯅꯪꯅ ꯂꯩꯔꯨꯕ ꯃꯇꯝꯗ ꯅꯨꯡꯉꯥꯏꯅ ꯂꯩꯒꯗꯧꯔꯤꯕꯅꯤ" ꯍꯥꯏꯗꯨꯅ ꯑꯃꯨꯛꯀꯁꯨ ꯍꯥꯏꯔꯛꯏ꯫ ꯅꯨꯃꯤꯠꯇꯨꯗꯁꯨ ꯑꯩꯅ ꯈꯔ ꯁꯥꯎꯅ, "ꯏꯃꯥ, ꯅꯪ ꯃꯉꯣꯟꯗꯒꯤ ꯉꯥꯔꯤ ꯂꯨꯄꯥ ꯀꯌꯥꯒꯤ ꯁꯣꯠꯂꯨꯔꯦ?" ꯍꯥꯏꯗꯨꯅ ꯁꯥꯎꯅ ꯍꯥꯏ꯫ ꯑꯗꯨꯕꯨ ꯏꯃꯥꯅ ꯉꯁꯤꯗꯤ ꯋꯥ ꯑꯃꯠꯇ ꯂꯩꯊꯣꯛꯀꯅꯨ ꯍꯥꯏꯗꯨꯅ ꯃꯥꯅ ꯍꯥꯏꯔꯤꯕꯗꯣ ꯑꯁꯦꯡꯕꯃꯛꯀꯤ ꯑꯣꯏꯅ ꯑꯩꯉꯣꯟꯗ ꯇꯁꯦꯡ ꯇꯁꯦꯡꯅ ꯍꯥꯏꯔꯛꯏ꯫ ꯑꯩꯈꯣꯏꯒꯤ ꯏꯃꯥꯁꯤ ꯂꯥꯏ ꯇꯤꯟꯗꯁꯨ ꯈꯔ ꯊꯥꯖꯒꯟꯕ ꯃꯤꯅꯤ꯫ ꯃꯥꯅ ꯑꯩꯒꯤ ꯅꯨꯄꯥ ꯀꯣꯏꯅꯕ ꯃꯇꯝꯗ ꯀꯔꯝꯕ ꯃꯥꯏꯀꯩꯗ ꯂꯩꯔꯕꯗꯤ ꯄꯛꯅꯒꯅꯤ ꯄꯛꯅꯔꯣꯏ ꯍꯥꯏꯕ ꯂꯣꯏꯅ ꯌꯦꯡꯊꯣꯛꯂꯗꯨꯅ, ꯑꯩꯒ ꯍꯧꯖꯤꯛ ꯀꯣꯏꯅꯔꯤꯕ ꯅꯨꯄꯥ ꯑꯁꯤ ꯃꯥꯏꯀꯩ ꯄꯛꯅꯗꯦ, ꯃꯉꯣꯟꯗ ꯂꯩꯔꯕꯗꯤ ꯅꯨꯡꯉꯥꯏꯔꯣꯏ ꯍꯥꯏꯗꯨꯅ ꯇꯣꯛꯅꯧ ꯍꯥꯏꯕꯅꯤ꯫ ꯃꯥꯏꯀꯩ ꯄꯛꯅꯗꯕ ꯑꯁꯤꯅ ꯃꯔꯝ ꯑꯣꯏꯔꯒꯅꯤ ꯃꯥꯅ ꯑꯩꯉꯣꯟꯗ "ꯅꯪ ꯑꯗꯨꯗ ꯂꯩꯕ ꯌꯥꯔꯣꯏ, ꯐꯠꯇꯦ, ꯆꯥꯟꯅꯗꯦ" ꯍꯥꯏꯔꯤꯕ ꯑꯗꯨ꯫ ꯑꯗꯨꯕꯨ ꯂꯥꯏ ꯇꯤꯟꯒꯤ ꯋꯥꯐꯝ ꯑꯁꯤꯗꯤ ꯑꯩꯁꯨ ꯈꯔ ꯊꯥꯖꯒꯜꯂꯤ꯫ ꯑꯩꯈꯣꯏ ꯕꯕꯥꯒꯤ ꯃꯆꯟꯅꯨꯄꯤ ꯑꯃꯁꯨ ꯃꯥꯏꯀꯩ ꯄꯛꯅꯗꯦ ꯂꯩꯒꯅꯨ ꯍꯥꯏꯕꯗ ꯑꯅꯝ ꯀꯜꯂꯒ ꯂꯩꯈꯤꯕꯒꯤ ꯍꯧꯖꯤꯛ ꯍꯧꯖꯤꯛꯁꯨ ꯗꯁꯥ ꯇꯥꯗꯨꯅ ꯃꯥꯒꯤ ꯄꯨꯟꯁꯤ ꯑꯁꯤ ꯅꯨꯡꯉꯥꯏꯐꯝ ꯑꯃꯠꯇ ꯈꯪꯗꯅ ꯇꯧꯔꯨ ꯇꯧꯔꯨ ꯈꯨꯗꯤꯡꯃꯛꯀꯤ ꯄꯨꯊꯕꯇ ꯑꯣꯏꯗꯨꯅ ꯂꯩꯕ ꯑꯁꯤꯗ ꯑꯩꯁꯨ ꯂꯥꯏ ꯇꯤꯟꯒꯤ ꯋꯥꯐꯝꯗꯤ ꯈꯔ ꯑꯗꯨꯃꯛ ꯊꯥꯖꯩ꯫ ꯑꯗꯨꯕꯨ ꯑꯗꯨꯛ ꯀꯨꯏꯅ ꯅꯨꯡꯁꯤꯅꯔꯛꯂꯒ ꯃꯥꯏꯀꯩ ꯄꯛꯅꯗꯦ ꯍꯥꯏꯗꯨꯅ ꯀꯔꯝꯅ ꯍꯦꯛꯇ ꯇꯣꯛꯅꯒꯅꯤ? ꯃꯁꯤꯅꯤ ꯅꯨꯡꯁꯤꯅꯕ ꯍꯧꯔꯛꯄꯒꯤ ꯑꯁꯣꯏꯕ꯫ ꯑꯩꯅ ꯂꯩꯒꯗꯧꯔꯤꯕꯁꯤ ꯑꯩꯒꯤ ꯄꯣꯛꯂꯤꯕ ꯊꯥ ꯑꯁꯤ ꯑꯃꯗꯤ ꯑꯩꯒꯤ ꯄꯣꯛꯂꯤꯕ ꯅꯨꯃꯤꯠ ꯑꯗꯨꯒꯤ ꯃꯇꯨꯡ ꯏꯟꯅ ꯄꯛꯅꯕ ꯄꯛꯅꯗꯕ ꯃꯥꯏꯀꯩ ꯌꯦꯡꯂꯒ ꯈꯜꯂꯒ ꯀꯣꯏꯅꯔꯕꯗꯤ ꯅꯨꯡꯁꯤꯅꯔꯨꯔꯒ ꯇꯣꯛꯅꯕꯒꯤ ꯆꯩꯅꯥ ꯑꯁꯤ ꯈꯥꯡꯂꯣꯏꯗꯕꯅꯤ꯫ ꯏꯃꯥꯒꯤ ꯋꯥꯁꯤꯕꯨ ꯌꯥꯒꯗ꯭ꯔꯥ, ꯅꯠꯇ꯭ꯔꯒꯅ ꯀꯔꯤ ꯇꯧꯒꯗꯒꯦ ꯍꯥꯏꯕ ꯑꯩꯁꯨ ꯈꯟꯐꯝ ꯈꯪꯗꯦ꯫ ꯏꯃꯥꯒꯤ ꯋꯥꯁꯨ ꯀꯛꯄ ꯉꯝꯗꯦ꯫ ꯅꯨꯡꯁꯤꯕ ꯃꯥꯒ ꯀꯥꯏꯅꯕꯁꯨ ꯉꯝꯗꯦ꯫ ꯀꯔꯤꯅꯣ ꯑꯩꯅ ꯍꯧꯖꯤꯛ ꯇꯧꯒꯗꯧꯔꯤꯕꯁꯦ ꯈꯟꯕꯗ ꯌꯥꯝꯅ ꯋꯥꯏ꯫ ꯑꯗꯨꯕꯨ ꯑꯩꯅ ꯏꯃꯥꯗ ꯑꯁꯨꯝꯅ ꯍꯪꯈꯤ, "ꯏꯃꯥ, ꯅꯪꯅ ꯑꯩꯒꯤꯗꯃꯛꯇ ꯁꯤꯟꯕꯤꯔꯤꯕ ꯅꯨꯄꯥ ꯑꯗꯨꯗꯤ ꯀꯌꯥꯝ ꯂꯤꯔꯕ ꯅꯠꯇ꯭ꯔꯒꯅ ꯃꯆꯤꯟ ꯃꯅꯥꯎ?" ꯑꯗꯨꯒꯤ ꯃꯔꯝꯗ ꯌꯥꯝꯅ ꯀꯨꯞꯊꯅ ꯍꯪꯈꯤ꯫ ꯅꯨꯄꯥ ꯑꯗꯨ ꯏꯃꯥꯅ ꯍꯥꯏꯔꯛꯄꯒꯤ ꯃꯇꯨꯡ ꯏꯟꯅ ꯑꯩꯈꯣꯏꯒ ꯆꯍꯤ ꯂꯦꯡꯒꯥꯅꯤ꯫ ꯈꯨꯜꯁꯨ ꯑꯩꯈꯣꯏꯒ ꯑꯗꯨꯃꯛ ꯄꯨꯜꯂꯤ꯫ ꯑꯩꯅ ꯇꯝꯂꯛꯄ ꯁ꯭ꯀꯨꯜ ꯑꯗꯨꯗ ꯇꯝꯕꯅꯤ꯫ ꯑꯗꯨꯒ ꯃꯃꯤꯡꯗꯣ ꯍꯥꯏꯔꯛꯄ ꯃꯇꯝꯗ ꯑꯩꯈꯣꯏꯒꯤ ꯀ꯭ꯂꯥꯁꯇ ꯌꯥꯎꯈꯤꯕ ꯅꯨꯄꯥ ꯑꯃ ꯑꯩꯅ ꯑꯗꯨꯃꯛ ꯅꯤꯡꯁꯤꯡꯕꯗ ꯑꯣꯏꯔꯝꯒꯗ꯭ꯔꯥ ꯍꯥꯏꯗꯨꯅ ꯈꯟꯕ ꯅꯨꯄꯥ ꯑꯗꯨ ꯑꯣꯏꯔꯝꯃꯤ꯫ ꯑꯩꯅ ꯅꯨꯄꯥ ꯀꯣꯏꯅꯔꯤꯕꯁꯤꯒꯨꯝꯅ ꯏꯃꯥ ꯃꯥꯁꯨ ꯆꯍꯤ ꯐꯅ ꯌꯥꯝꯂꯦ, ꯃꯥꯒꯤ ꯅꯨꯡꯁꯤꯅꯕ ꯅꯨꯄꯤ ꯂꯩꯔꯝꯃꯣꯏꯗ꯭ꯔꯥ? ꯃꯥ ꯃꯁꯥꯅ ꯌꯥꯔꯕ꯭ꯔꯥ ꯑꯩꯒ ꯂꯨꯍꯣꯡꯒꯅꯤ ꯍꯥꯏꯕꯁꯤ? ꯅꯠꯇ꯭ꯔꯒꯅ ꯅꯈꯣꯏ ꯑꯍꯟ ꯃꯁꯦꯟ ꯍꯥꯏꯅꯔꯒ ꯒꯤꯠ ꯂꯥꯎꯅ ꯍꯦꯛꯇ ꯅꯝꯁꯤꯜꯂꯒ ꯄꯤꯕꯒꯤ ꯃꯑꯣꯡꯂꯥ ꯍꯥꯏꯗꯨꯅ ꯏꯃꯥꯗ ꯍꯪꯉꯤ꯫ ꯋꯥꯐꯝ ꯑꯗꯨꯒꯤ ꯃꯇꯥꯡꯗ ꯏꯃꯥꯅ ꯑꯩꯉꯣꯟꯗ ꯑꯁꯨꯝꯅ ꯍꯥꯏꯔꯛꯈꯤ, "ꯃꯃꯥꯅ ꯑꯩꯉꯣꯟꯗ ꯍꯥꯏꯔꯛꯄꯗꯗꯤ ꯃꯆꯥꯅꯨꯄꯥꯗꯣ ꯃꯊꯟꯈꯛꯇ ꯄꯣꯛꯄꯅꯤ, ꯑꯗꯨꯒ ꯃꯥꯅ ꯅꯨꯡꯁꯤꯅꯔꯤꯕ ꯅꯨꯄꯤ ꯑꯗꯨ ꯃꯃꯥꯗꯨꯅ ꯄꯥꯝꯗꯕꯒꯤ ꯇꯣꯛꯅꯧ ꯍꯥꯏꯕꯁꯨ ꯐꯅ ꯀꯨꯏꯔꯕꯅꯤ꯫ ꯇꯣꯛꯅꯒꯦ, ꯇꯣꯛꯅꯒꯦ, ꯍꯣꯏ, ꯍꯣꯏ ꯍꯥꯏꯔꯒ ꯁꯨꯡꯇꯣꯛꯇꯤ ꯇꯣꯛꯅꯗꯦ꯫ ꯄꯥꯎ ꯑꯗꯨꯝ ꯐꯥꯎꯅꯔꯒ ꯂꯩ꯫ ꯃꯈꯣꯏꯒꯤ ꯃꯃꯥꯗꯨꯅ ꯅꯨꯄꯤ ꯑꯗꯨ ꯄꯨꯁꯤꯜꯂꯛꯄ ꯌꯥꯔꯣꯏ, ꯑꯩꯒꯤ ꯏꯃꯧꯗꯤ ꯑꯩꯅ ꯊꯤꯒꯅꯤ ꯍꯥꯏꯗꯨꯅ ꯃꯆꯥꯅꯨꯄꯥ ꯑꯗꯨꯒꯁꯨ ꯇꯣꯏꯅ ꯇꯣꯏꯅ ꯈꯠꯅꯕꯖꯥꯠꯅꯤ꯫" ꯃꯥꯒꯤ ꯋꯥꯔꯤꯗꯨ ꯇꯥꯕꯗ ꯑꯩꯁꯨ ꯈꯔꯗꯤ ꯈꯧꯇꯛ ꯆꯥꯏ꯫ ꯑꯗꯨꯕꯨ, "ꯍꯣꯏ ꯏꯃꯥ, ꯅꯪꯅ ꯍꯥꯏꯕꯗꯨ ꯏꯜꯂꯒꯦ꯫ ꯇꯧꯕꯇꯕꯨ ꯑꯩꯒꯤ ꯇꯨꯡꯒꯤ ꯄꯨꯟꯁꯤꯅꯕꯨ ꯅꯨꯡꯉꯥꯏꯒꯅꯤ ꯌꯥꯏꯐꯒꯅꯤ ꯍꯥꯏꯔꯕꯗꯤ ꯏꯃꯥꯅ ꯍꯥꯏꯕꯗꯨ ꯏꯟꯒꯦ꯫ ꯑꯗꯨ ꯅꯠꯇ꯭ꯔꯗꯨꯅ ꯃꯥꯅ ꯀꯣꯏꯅꯔꯤꯕ ꯅꯨꯄꯤ ꯑꯗꯨ ꯀꯥꯎꯕ ꯉꯝꯗꯗꯨꯅ ꯃꯇꯝ ꯀꯨꯏꯅ ꯁꯥꯡꯅ ꯂꯨꯍꯣꯡꯂꯕ ꯐꯥꯎꯕꯗ ꯄꯥꯎ ꯑꯗꯨꯝ ꯐꯥꯎꯅꯔꯕꯗꯤ ꯀꯃꯥꯏꯅ ꯇꯧꯕ?" ꯍꯥꯏꯗꯨꯅ ꯑꯩꯁꯨ ꯏꯃꯥꯗ ꯍꯪꯉꯤ꯫ ꯏꯃꯥꯅ, "ꯑꯗꯨꯒꯤꯗꯤ ꯀꯔꯤꯃꯠꯇ ꯆꯤꯡꯅꯔꯨꯅꯨ꯫ ꯂꯩꯁꯥꯕꯤ ꯄꯥꯈꯪ ꯑꯣꯏꯔꯤꯉꯩꯗ ꯄꯥꯎ ꯐꯥꯎꯅꯔꯕꯁꯨ ꯂꯨꯍꯣꯡꯂꯕ ꯃꯇꯝꯗ ꯀꯅꯥꯅ ꯄꯥꯎ ꯑꯗꯨꯃꯛ ꯐꯥꯎꯅꯗꯨꯅ ꯂꯩꯕꯒꯦ? ꯅꯨꯡꯁꯤꯅꯔꯤꯕ ꯑꯅꯤꯗꯨꯒꯤ ꯃꯔꯛꯇ ꯑꯌꯦꯠꯄ ꯑꯃ ꯂꯥꯛꯇꯕꯒꯤ ꯅꯨꯡꯁꯤ ꯆꯥꯟꯅꯅ ꯑꯗꯨꯃꯛ ꯂꯩꯕꯒꯤ ꯋꯥꯅꯤ꯫ ꯌꯦꯠꯈꯥꯏꯕ ꯊꯤꯟꯒꯥꯏꯕ ꯑꯌꯦꯠꯄ ꯑꯃ ꯂꯥꯛꯂꯕꯗꯤ ꯐꯅ ꯌꯥꯝꯅ ꯄꯠ ꯇꯠꯈꯩ ꯅꯨꯡꯁꯤꯅꯔꯕꯁꯨ ꯃꯁꯥꯅ ꯑꯗꯨꯃꯛ ꯀꯥꯎꯊꯣꯛꯈꯤꯕ ꯇꯥꯕꯅꯤ꯫" ꯏꯃꯥꯅ ꯈꯜꯂꯨꯕꯅ ꯑꯩꯁꯨ ꯅꯨꯡꯁꯤꯅꯕ ꯇꯣꯛꯅꯔꯒ ꯃꯉꯣꯟꯗ ꯂꯩꯒꯗꯧꯔꯤꯕꯅꯤ꯫ ꯑꯩꯅ ꯀꯔꯤꯁꯨ ꯈꯟꯗꯅ ꯃꯉꯣꯟꯗ ꯂꯩꯕ ꯑꯁꯤꯒꯨꯝꯅ ꯃꯥꯁꯨ ꯃꯥꯒ ꯀꯣꯏꯅꯔꯤꯕ ꯅꯨꯄꯤ ꯑꯗꯨ ꯀꯥꯏꯅꯔꯒ ꯑꯩꯕꯨ ꯂꯨꯅ ꯆꯥꯟꯅ ꯇꯧꯕꯤꯒꯗ꯭ꯔꯥ ꯍꯥꯏꯗꯨꯅ ꯏꯃꯥꯈꯣꯏꯒꯤ ꯋꯥꯈꯜꯗꯁꯨ ꯑꯁꯨꯝꯅ ꯈꯜꯂꯨꯕꯖꯥꯠꯅꯤ꯫ ꯏꯕꯥꯅꯤ ꯁꯛ ꯑꯃꯨꯛꯇ ꯐꯥꯎꯕ ꯎꯅꯗ꯭ꯔꯕꯁꯨ ꯑꯍꯜ ꯃꯁꯦꯟ ꯇꯧꯗꯨꯅ ꯏꯕꯥꯅꯤ ꯂꯨꯍꯣꯡꯂꯦ꯫ ꯂꯨꯍꯣꯡꯂꯕ ꯃꯇꯨꯡ ꯏꯕꯥꯅꯤ ꯄꯤꯛꯂꯤꯉꯩꯗꯒꯤ ꯍꯧꯅ ꯁ꯭ꯀꯨꯜ ꯄꯨꯟꯅ ꯇꯝꯃꯤꯟꯅꯔꯛꯄ, ꯑꯩꯅ ꯍꯥꯟꯅ ꯃꯁꯛ ꯑꯣꯏꯔꯝꯒꯅꯤ ꯈꯟꯕ ꯅꯨꯄꯥ ꯑꯗꯨꯁꯨ ꯑꯣꯏꯔꯝꯈꯤ꯫ ꯏꯕꯥꯅꯤꯁꯤ ꯁ꯭ꯀꯨꯜ ꯄꯨꯟꯅ ꯇꯝꯃꯤꯟꯅꯔꯕꯁꯨ ꯄꯤꯛꯂꯤꯉꯩꯗꯒꯤ ꯍꯧꯅ ꯀꯧꯅ ꯉꯥꯡꯅꯕꯗꯤ ꯑꯃꯨꯛꯇ ꯐꯥꯎꯕ ꯇꯧꯔꯛꯇꯦ꯫ ꯀ꯭ꯂꯥꯁ ꯃꯥꯟꯅꯖꯔꯕꯁꯨ ꯏꯕꯥꯅꯤ ꯅꯣꯡꯃ ꯀ꯭ꯂꯥꯁ ꯀꯦꯞꯇꯦꯟ ꯄꯨꯟꯅ ꯑꯣꯏꯃꯤꯟꯅꯕ ꯑꯃꯗ ꯈꯠꯅꯈꯤꯕꯗꯒꯤ ꯑꯗꯨꯃꯛ ꯁꯥꯎꯅꯈꯤꯕꯅꯤ꯫ 10 ꯂꯣꯏꯔꯕ ꯐꯥꯎꯕꯗ ꯑꯗꯨꯃꯛ ꯁꯥꯎꯅꯗꯨꯅ ꯁꯨꯡꯀꯧ ꯀꯧꯅꯗꯕꯤꯗ ꯑꯗꯨꯃꯛ ꯂꯣꯏꯁꯤꯟꯈꯤ꯫ ꯄꯨꯟꯁꯤꯁꯤ ꯑꯉꯛꯄꯅꯤ꯫ ꯅꯣꯡꯃꯇ ꯐꯥꯎꯕ ꯈꯜꯂꯨꯗꯕ, ꯎꯅꯕꯗ ꯁꯥꯎꯅꯔꯤꯕ ꯃꯤꯁꯛ ꯑꯗꯨꯗ ꯑꯩ ꯄꯨꯟꯁꯤꯒꯤ ꯑꯣꯏꯅ ꯂꯨꯍꯣꯡꯗꯨꯅ ꯂꯩꯒꯅꯤ ꯍꯥꯏꯕꯗꯤ ꯅꯣꯡꯃꯇ ꯐꯥꯎꯕ ꯈꯜꯂꯨꯕ ꯇꯧꯈꯤꯗꯦ꯫ ꯅꯨꯡꯁꯨ ꯅꯨꯡꯁꯤꯅꯗꯅ, ꯁꯛꯁꯨ ꯑꯃꯨꯛꯇ ꯐꯥꯎꯕ ꯎꯅꯈꯤꯗꯅ, ꯑꯍꯜ ꯂꯃꯟꯁꯤꯡꯅ ꯍꯥꯏꯕꯒꯤ ꯃꯇꯨꯡ ꯏꯟꯅ ꯂꯨꯍꯣꯡꯈꯤꯕ ꯑꯗꯨꯅ ꯏꯕꯥꯅꯤ ꯍꯥꯟꯅ ꯁꯥꯎꯅꯈꯤꯕ ꯑꯗꯨꯒꯤ ꯏꯀꯥꯏꯅꯗꯨꯅ ꯀꯣꯏꯅꯗꯨꯅ ꯑꯗꯨꯃꯛ ꯀꯧꯅꯈꯤꯗꯦ꯫ ꯑꯗꯨꯕꯨ ꯃꯥꯗꯤ ꯑꯩꯉꯣꯟꯗ ꯏꯀꯥꯏꯕ ꯀꯣꯏꯕꯒꯤ ꯁꯥꯎꯅꯈꯤꯕ ꯑꯗꯨꯒꯤ ꯃꯔꯝ ꯑꯣꯏꯔꯒ ꯀꯧꯔꯛꯇꯕ ꯅꯠꯇꯦ꯫ ꯃꯥꯒ ꯍꯥꯟꯅ ꯅꯨꯡꯁꯤꯅꯔꯤꯕ ꯅꯨꯄꯤ ꯑꯗꯨ ꯌꯦꯛꯊꯣꯛꯏ꯫ ꯌꯦꯛꯊꯣꯛꯄꯅ ꯃꯔꯝ ꯑꯣꯏꯔꯒ ꯃꯈꯣꯏꯒꯤ ꯃꯃꯥꯅ ꯄꯥꯝꯗꯕꯗꯒꯤ ꯑꯩꯒ ꯂꯨꯍꯣꯡꯅꯕꯒꯤꯗꯃꯛꯇ ꯑꯩꯈꯣꯏꯒꯤ ꯏꯃꯥꯗ ꯍꯥꯏꯔꯛꯈꯤꯕꯅꯤ꯫ ꯑꯗꯨꯕꯨ ꯂꯩꯁꯥꯔꯤꯉꯩ ꯃꯇꯝꯗ ꯃꯈꯣꯏꯒꯤ ꯃꯃꯥꯅ ꯑꯩꯈꯣꯏꯒꯤ ꯏꯃꯥꯗ ꯍꯥꯏꯔꯛꯄ ꯃꯇꯝꯗ ꯌꯦꯛꯊꯣꯛꯏ ꯍꯥꯏꯕꯒꯤ ꯃꯇꯥꯡ ꯑꯁꯤ ꯍꯥꯏꯕꯤꯔꯝꯗꯕꯅ ꯏꯃꯥꯁꯨ ꯃꯈꯣꯏꯒꯤ ꯃꯃꯥꯅ ꯍꯥꯏꯔꯛꯄ ꯋꯥꯍꯩ ꯑꯗꯨ ꯈꯛꯇꯅꯤ ꯑꯩꯉꯣꯟꯗ ꯇꯝꯂꯤꯕ꯫ ꯐꯅ ꯌꯥꯝꯅ ꯌꯦꯛꯊꯣꯛꯂꯕꯁꯨ ꯃꯕꯥꯅꯤ ꯅꯨꯡꯁꯤꯅꯕ ꯑꯗꯨꯗꯤ ꯂꯨꯍꯣꯡꯂꯕ ꯃꯇꯝ ꯑꯁꯤ ꯐꯥꯎꯕꯗ ꯀꯥꯎꯕ ꯂꯩꯇꯅ ꯑꯗꯨꯃꯛ ꯄꯥꯎ ꯐꯥꯎꯅꯔꯤ꯫ ꯄꯥꯈꯪ ꯂꯩꯁꯥꯕꯤꯗꯧꯅ ꯍꯧꯖꯤꯛꯁꯨ ꯑꯗꯨꯃꯛ ꯂꯩꯔꯤ꯫ ꯁꯣꯝꯗꯅ ꯑꯩꯕꯨ ꯑꯉꯥꯡ ꯄꯣꯛꯑꯔꯣꯏꯗꯕ ꯖꯥꯠꯂꯅꯦ? ꯑꯋꯥꯊꯕꯤ ꯂꯥꯕ ꯑꯃꯗꯤ ꯅꯨꯄꯥ ꯁꯕꯥꯟ ꯇꯥꯕ ꯀꯥꯏꯅ ꯑꯁꯨꯝꯅꯁꯨ ꯌꯥꯝꯅ ꯍꯥꯏꯅꯔꯦ꯫ ꯃꯈꯣꯏꯅ ꯑꯁꯨꯝꯅ ꯍꯥꯏꯅꯕꯁꯤ ꯇꯥꯕꯗ ꯑꯩꯒꯤ ꯊꯃꯣꯏꯗꯤ ꯄꯨꯕ ꯉꯝꯗꯦ꯫ ꯏꯃꯥꯈꯣꯏꯅꯁꯨ ꯑꯩꯉꯣꯟꯗ ꯍꯪꯂꯛꯏ, "ꯀꯔꯤꯅꯣ ꯏꯕꯦꯝꯃ, ꯅꯈꯣꯏꯕꯨ ꯂꯨꯍꯣꯡꯈꯤꯕꯁꯨ ꯐꯅ ꯌꯥꯝꯅ ꯀꯨꯏꯔꯦ, ꯗꯣꯛꯇꯔꯒ ꯑꯝꯇ ꯇꯥꯟꯅꯗ꯭ꯔꯕ꯭ꯔꯥ?" ꯍꯥꯏꯗꯨꯅ ꯍꯪꯂꯛꯏ꯫ ꯃꯇꯥꯡ ꯑꯁꯤꯒꯤ ꯃꯔꯝꯗ ꯑꯩꯅ ꯏꯃꯥꯗ, "ꯐꯣꯟꯗ ꯁꯥꯟꯅꯕ ꯅꯨꯡꯉꯥꯏꯇ꯭ꯔꯦ ꯏꯃꯥ, ꯌꯨꯝꯗ ꯂꯥꯛꯑꯣ" ꯍꯥꯏꯗꯨꯅ ꯀꯧꯏ꯫ ꯑꯍꯜ ꯂꯃꯟꯁꯤꯡꯗꯗꯤ ꯑꯩꯅ ꯃꯇꯧ ꯀꯔꯝꯅ ꯑꯁꯨꯝꯅ ꯏꯕꯥꯅꯤ ꯂꯨꯍꯣꯡꯖꯔꯕꯁꯨ ꯂꯩꯃꯤꯟꯅꯗꯦ ꯍꯥꯏꯒꯅꯤ꯫ ꯏꯃꯥꯗꯗꯤ ꯑꯩꯅ ꯀꯣꯏꯗꯕꯅ ꯃꯔꯝ ꯑꯣꯏꯔꯒ ꯏꯃꯥꯗ ꯍꯥꯏꯔꯒ ꯑꯍꯜ ꯂꯃꯟꯁꯤꯡ ꯑꯇꯩꯗꯁꯨ ꯍꯥꯏꯍꯟꯒꯦ ꯍꯥꯏꯗꯨꯅ ꯏꯃꯥꯕꯨ ꯑꯩꯅ ꯌꯨꯝꯗ ꯀꯧꯕꯅꯤ꯫ ꯏꯃꯥꯅꯁꯨ, "ꯀꯔꯤ ꯋꯥꯅꯣ ꯅꯪꯅ ꯐꯣꯟꯗ ꯍꯥꯏꯕ ꯅꯨꯡꯉꯥꯏꯇꯦ ꯍꯥꯏꯕꯗꯨ? ꯗꯣꯛꯇꯔ ꯆꯠꯃꯤꯟꯅꯁꯦ ꯍꯥꯏꯔꯤꯔꯣ, ꯅꯠꯇ꯭ꯔꯒꯅ ꯃꯥꯅ ꯆꯠꯁꯦ ꯍꯥꯏꯕ ꯌꯥꯗꯕ꯭ꯔꯥ?" ꯍꯥꯏꯗꯨꯅ ꯍꯪꯉꯤ꯫ ꯑꯗꯨꯕꯨ ꯏꯃꯥꯅ ꯍꯪꯂꯛꯂꯤꯕ ꯋꯥꯐꯝꯁꯤꯡ ꯑꯗꯨꯒꯤ ꯑꯣꯟꯅ ꯇꯩꯅꯕꯗ ꯑꯩꯅ ꯏꯃꯥꯗ ꯑꯁꯨꯝꯅ ꯍꯥꯏꯈꯤ, "ꯂꯨꯍꯣꯡꯗ꯭ꯔꯤꯉꯩ ꯃꯇꯝꯗ ꯑꯩꯅ ꯏꯃꯥꯗ ꯍꯥꯏꯈꯤꯗ꯭ꯔꯥ, ꯑꯩꯅ ꯅꯨꯡꯁꯤꯖꯔꯤꯕ ꯅꯨꯄꯥ ꯑꯗꯨꯗ ꯂꯩꯔꯝꯂꯗꯤ ꯑꯩ ꯉꯁꯤ ꯑꯁꯨꯝꯅꯁꯨ ꯆꯩꯅꯥ ꯈꯥꯡꯉꯝꯂꯣꯏ꯫ ꯅꯪꯒ ꯇꯤꯟꯅꯩ, ꯅꯃꯥꯟꯅꯕꯤꯒꯤ ꯃꯥꯏ ꯉꯥꯛꯎ ꯍꯥꯏꯅ ꯉꯥꯛꯄꯗ ꯍꯧꯖꯤꯛꯇꯤ ꯑꯩꯒꯤ ꯄꯨꯟꯁꯤꯗ ꯆꯥꯎꯅ ꯑꯁꯣꯏꯕ ꯑꯣꯏꯔꯦ꯫ ꯃꯁꯤꯔꯥ ꯅꯪꯅ ꯑꯩ ꯂꯩꯕ ꯅꯨꯡꯉꯥꯏꯅꯤ ꯍꯥꯏꯗꯨꯅ ꯈꯟꯕꯤꯈꯤꯕ ꯑꯁꯦ? ꯍꯧꯖꯤꯛꯇꯤ ꯅꯪꯁꯨ ꯅꯃꯤꯠ ꯄꯦꯟꯅ ꯎꯔꯕ ꯅꯠꯇ꯭ꯔꯥ ꯑꯩꯅ ꯂꯩꯕ ꯅꯨꯡꯉꯥꯏ ꯅꯨꯡꯉꯥꯏꯇꯦ ꯍꯥꯏꯕ ꯈꯪꯂꯕ ꯅꯠꯇ꯭ꯔꯥ?" ꯍꯥꯏꯗꯨꯅ ꯏꯃꯥꯗ ꯍꯥꯏꯈꯤ꯫ ꯑꯗꯨꯕꯨ ꯏꯃꯥꯅ, "ꯅꯪꯅ ꯉꯥꯡꯂꯤꯕ ꯃꯌꯥꯝ ꯑꯗꯣ ꯑꯩ ꯒ꯭ꯌꯥꯟ ꯇꯥꯕ ꯉꯝꯗ꯭ꯔꯦ, ꯒ꯭ꯌꯥꯟ ꯑꯃꯨꯛꯇ ꯇꯥꯍꯜꯂꯨ" ꯍꯥꯏꯗꯨꯅ ꯏꯃꯥꯅ ꯑꯩꯉꯣꯟꯗ ꯍꯥꯏꯔꯛꯏ꯫ ꯋꯥ ꯑꯁꯤ ꯌꯥꯝꯅ ꯀꯣꯏꯊꯣꯛꯇꯕꯤꯗ ꯑꯩꯁꯨ ꯏꯁꯝ ꯁꯝꯅ ꯑꯁꯨꯝꯅ ꯍꯥꯏꯔꯦ, "ꯏꯃꯥꯅ ꯄꯥꯝꯕ ꯅꯌꯥ ꯑꯁꯤꯗ ꯑꯩ ꯂꯨꯍꯣꯡꯂꯦ, ꯑꯗꯨꯕꯨ ꯍꯧꯖꯤꯛ ꯐꯥꯎꯕ ꯑꯩ ꯂꯩꯁꯥꯕꯤ ꯑꯣꯏꯔꯤ" ꯍꯥꯏꯗꯨꯅ ꯏꯃꯥꯗ ꯍꯥꯏꯈꯤ꯫ ꯏꯃꯥꯁꯨ ꯇꯥꯕ ꯃꯇꯝꯗ ꯌꯥꯝꯅ ꯉꯛꯏ, "ꯀꯔꯤꯅꯣꯅꯦ ꯅꯪꯅ ꯍꯥꯏꯔꯤꯕꯁꯤꯕꯣ?" ꯍꯥꯏꯗꯨꯅ꯫ "ꯏꯃꯥ, ꯃꯥꯅ ꯅꯨꯡꯁꯤꯅꯔꯤꯕ ꯅꯨꯄꯤ ꯑꯗꯨ ꯌꯦꯛꯊꯣꯛꯄꯅꯤ, ꯑꯗꯨꯅ ꯃꯕꯥꯅꯤ ꯅꯨꯡꯁꯤꯅꯕꯗꯣ ꯀꯥ ꯈꯔ ꯍꯦꯟꯖꯤꯟꯈ꯭ꯔꯕ ꯃꯥꯜꯂꯦ꯫ ꯂꯥꯞꯅꯧ ꯍꯥꯏꯕ ꯌꯥꯗꯦ, ꯀꯥꯎꯕ ꯉꯝꯅꯗ꯭ꯔꯦ꯫ ꯄꯥꯈꯪ ꯂꯩꯁꯥꯕꯤꯗꯧꯅ ꯑꯩ ꯂꯩꯔꯕꯁꯨ ꯑꯗꯨꯃꯛ ꯄꯥꯎ ꯐꯥꯎꯅꯔꯤ" ꯍꯥꯏꯗꯨꯅ ꯏꯃꯥꯗ ꯑꯔꯣꯠꯄ ꯋꯥ ꯈꯨꯗꯤꯡꯃꯛ ꯂꯣꯏꯅ ꯇꯝꯃꯤ꯫ ꯃꯈꯣꯏꯒꯤ ꯃꯃꯥꯈꯣꯏꯗ ꯇꯝꯂꯕꯗꯤ ꯊꯥꯖꯕ ꯈꯔ ꯋꯥꯠꯂꯅꯤ ꯍꯥꯏꯗꯨꯅ ꯑꯩꯁꯨ ꯏꯃꯥꯗ ꯇꯝꯃꯤ꯫ ꯏꯃꯥꯅ ꯃꯈꯣꯏꯒꯤ ꯃꯃꯥꯗ ꯄꯥꯎ ꯇꯝꯕ ꯃꯇꯝꯗ ꯊꯥꯖꯔꯔꯣꯏ ꯈꯟꯗꯨꯅ ꯏꯃꯥꯅ ꯄꯥꯎ ꯇꯝꯕ ꯃꯇꯝꯗꯨꯗ ꯑꯩꯁꯨ ꯑꯗꯨꯃꯛ ꯐꯝꯗꯨꯅ ꯌꯥꯎꯏ꯫ ꯄꯥꯎ ꯑꯗꯨ ꯇꯥꯔꯒ ꯏꯅꯦꯝꯄꯣꯛꯅꯁꯨ ꯑꯩꯉꯣꯟꯗ ꯍꯪꯂꯛꯏ, "ꯑꯁꯦꯡꯕꯔꯅꯦ ꯏꯕꯦꯝꯃ? ꯅꯍꯥꯟ ꯃꯈꯩ ꯅꯪ ꯏꯃꯥꯗ ꯍꯥꯏꯗ꯭ꯔꯤꯕꯗꯤ ꯀꯔꯤꯒꯤꯅꯣ? ꯋꯥ ꯂꯣꯠꯂꯒ ꯊꯝꯂꯤꯕ ꯀꯔꯤꯒꯤꯅꯣ?" ꯍꯥꯏꯗꯨꯅ ꯑꯩꯉꯣꯟꯗ ꯍꯪꯂꯛꯏ꯫ ꯑꯩꯁꯨ ꯑꯗꯨꯃꯛ ꯐꯔꯛꯀꯗ꯭ꯔꯥ ꯍꯥꯏꯗꯨꯅ ꯐꯅ ꯀꯟꯅꯗꯤ ꯈꯥꯡꯕꯅꯤ, ꯑꯗꯨꯕꯨ ꯏꯃꯥ, ꯐꯕꯗꯤ ꯁꯨꯡꯐꯠ ꯐꯔꯛꯇ꯭ꯔꯦ꯫ ꯍꯥꯟꯅ ꯑꯩꯒꯤ ꯃꯥꯡꯗ ꯋꯥꯔꯤ ꯁꯥꯟꯅꯔꯝꯗ꯭ꯔꯕꯁꯨ ꯍꯧꯖꯤꯛꯇꯤ ꯑꯩꯒꯤ ꯃꯥꯡꯗ ꯋꯥꯔꯤ ꯁꯥꯟꯅꯔꯛꯂꯦ ꯍꯥꯏꯗꯨꯅ ꯑꯩꯁꯨ ꯀꯔꯤꯃꯠꯇ ꯀꯣꯏꯗ꯭ꯔꯦ꯫ ꯅꯈꯣꯏꯅꯗꯤ ꯑꯩꯉꯣꯟꯗ ꯑꯉꯥꯡ ꯌꯥꯎꯗꯕꯒꯤ ꯉꯥꯡꯂꯤꯕ, ꯗꯣꯛꯇꯔ ꯆꯠꯇꯦ ꯍꯥꯏꯗꯨꯅ ꯆꯩꯔꯤꯕ꯫ ꯂꯨꯍꯣꯡꯂꯒ ꯀꯥ ꯑꯃꯗ ꯂꯩꯃꯤꯟꯅꯔꯤꯕ ꯏꯕꯥꯅꯤꯁꯤ ꯎꯅ ꯎꯅ ꯈꯨꯠꯅ ꯂꯥꯝꯕ ꯐꯪꯗꯕ ꯂꯩꯃꯥꯏ ꯑꯃꯗꯤ ꯁꯔꯒꯒꯨꯝꯕꯅꯤ꯫" ꯑꯩꯒꯤ ꯋꯥꯍꯩ ꯑꯗꯨꯅ ꯏꯃꯥꯈꯣꯏꯁꯨ ꯚꯥꯞ ꯇꯥꯔꯦ꯫ ꯑꯗꯨꯕꯨ ꯏꯕꯦꯝꯃ, ꯅꯪ ꯀꯔꯤꯃꯠꯇ ꯇꯧꯒꯅꯨ꯫ ꯅꯪꯅ ꯇꯧꯅꯤꯡꯕ ꯇꯧꯔꯛꯄꯗ ꯏꯃꯥ ꯂꯣꯏꯅ ꯌꯥꯏ꯫ ꯎꯄꯥꯏ ꯑꯃ ꯅꯠꯇ꯭ꯔꯒ ꯑꯃ ꯇꯧꯗꯨꯅ ꯅꯪꯅ ꯅꯨꯄꯥ ꯑꯁꯤ ꯐꯥꯅꯕ, ꯈꯨꯗꯨꯝ ꯆꯟꯅꯕ ꯅꯪꯅ ꯍꯣꯠꯅꯧ꯫ ꯑꯗꯨꯗ ꯅꯪꯅ ꯇꯧꯅꯤꯡꯕ ꯇꯧꯔꯛꯄꯗ ꯏꯃꯥꯅ ꯂꯣꯏꯅ ꯌꯥꯒꯅꯤ꯫ ꯑꯗꯨꯕꯨ ꯅꯪ ꯑꯇꯣꯞꯄ ꯅꯨꯄꯥꯗꯗꯤ ꯆꯠꯀꯦ ꯍꯥꯏꯅ ꯈꯟꯒꯅꯨ ꯍꯥꯏꯗꯨꯅ ꯏꯅꯦꯝꯄꯣꯛꯅꯁꯨ ꯑꯩꯉꯣꯟꯗ ꯍꯥꯏꯕꯤ꯫ ꯑꯌꯥꯕ ꯑꯗꯨ ꯄꯤꯕꯗꯒꯤ ꯑꯩꯁꯨ ꯑꯩꯅ ꯉꯝꯕ ꯃꯈꯩꯗꯤ ꯍꯣꯠꯅꯔꯒꯦ, ꯌꯥꯗ꯭ꯔꯒꯅ ꯌꯨꯝꯗ ꯍꯟꯈ꯭ꯔꯒꯦ ꯈꯟꯗꯨꯅ ꯑꯩꯁꯨ ꯀꯔꯤ ꯇꯧꯁꯤꯒꯦ ꯍꯥꯏꯗꯨꯅ ꯑꯗꯨꯃꯛ ꯈꯜꯂꯤ꯫ ꯅꯣꯡꯃꯗꯤ ꯃꯥꯁꯨ ꯇꯨꯝꯗꯨꯅ ꯂꯩ꯫ ꯑꯩꯉꯣꯟꯗ ꯏꯁꯤꯡ ꯈꯤꯇ ꯊꯛꯀꯦ ꯍꯥꯏꯔꯛꯄꯅꯤ꯫ ꯇꯥꯟꯖꯥ ꯑꯗꯨ ꯂꯧꯗꯨꯅ ꯑꯩꯁꯨ ꯏꯁꯤꯡ ꯒ꯭ꯂꯥꯁ ꯑꯃ ꯄꯨꯁꯤꯜꯂꯒ ꯃꯥꯒꯤ ꯃꯅꯥꯛꯇ ꯐꯝꯃꯤ꯫ ꯅꯍꯥꯟ ꯃꯈꯩ ꯅꯣꯡꯃꯇ ꯃꯅꯥꯛꯇ ꯐꯥꯎꯕ ꯐꯝꯗꯕꯅꯤ꯫ ꯉꯁꯤꯗꯤ ꯃꯅꯥꯛꯇ ꯐꯝꯊꯕ ꯑꯗꯨꯗ ꯃꯥꯁꯨ ꯑꯩꯉꯣꯟꯗ ꯃꯨꯟꯅ ꯌꯦꯡꯂꯛꯏ꯫ ꯑꯗꯨꯕꯨ ꯑꯩ ꯃꯥꯏ ꯑꯁꯤ ꯀꯟꯗꯕ ꯌꯥꯗ꯭ꯔꯦ ꯈꯟꯗꯨꯅ ꯀꯜꯂꯒ ꯑꯗꯨꯃꯛ ꯐꯝꯃꯤ꯫ ꯋꯥꯐꯝ ꯑꯃꯁꯨ ꯑꯩꯅ ꯃꯉꯣꯟꯗ ꯍꯧꯗꯣꯛꯏ꯫ "ꯅꯍꯥꯟ ꯃꯈꯩ ꯅꯪꯒ ꯋꯥꯔꯤ ꯁꯥꯟꯅꯔꯤꯕꯗꯣ ꯅꯪꯒ ꯅꯨꯡꯁꯤꯅꯕ ꯅꯨꯄꯤꯗꯣ ꯅꯠꯇ꯭ꯔꯥ?" ꯍꯥꯏꯗꯨꯅ ꯍꯪꯉꯤ꯫ ꯃꯥꯁꯨ "ꯍꯣꯏ" ꯍꯥꯏꯗꯨꯅ ꯈꯨꯝꯂꯛꯏ꯫ "ꯅꯕꯥꯅꯤꯁꯤ ꯌꯦꯛꯁꯨ ꯊꯣꯛꯏ ꯍꯥꯏ꯫ ꯌꯦꯛ ꯃꯁꯦꯟ ꯅꯨꯡꯁꯤꯅꯕꯁꯤ ꯄꯥꯛꯅ ꯍꯦꯛꯇ ꯇꯣꯛꯅꯕꯁꯨ ꯉꯝꯗꯕꯅꯤ, ꯀꯥꯎꯕꯁꯨ ꯉꯝꯗꯕꯅꯤ" ꯍꯥꯏꯗꯨꯅ ꯑꯩꯅ ꯃꯉꯣꯟꯗ ꯍꯥꯏ꯫ ꯃꯥꯅꯁꯨ "ꯍꯣꯏ, ꯆꯨꯝꯃꯤ, ꯑꯗꯨꯅꯅꯤ ꯑꯩꯅ ꯍꯧꯖꯤꯛ ꯐꯥꯎꯕ ꯄꯥꯎ ꯐꯥꯎꯅꯔꯤꯕꯁꯦ" ꯍꯥꯏꯗꯨꯅ ꯈꯨꯝꯂꯛꯏ꯫ ꯑꯩꯅꯁꯨ ꯑꯃꯨꯛ ꯍꯥꯏꯈꯤ, "ꯑꯩꯒꯤꯁꯨ ꯅꯪꯒ ꯂꯨꯍꯣꯡꯗ꯭ꯔꯤꯉꯩ ꯃꯃꯥꯡꯗ ꯌꯦꯛ ꯊꯣꯛꯄ ꯅꯨꯄꯥ ꯑꯃ ꯅꯨꯡꯁꯤꯅꯩ꯫ ꯑꯩꯁꯨ ꯀꯥꯎꯕ ꯉꯝꯗ꯭ꯔꯦ꯫ ꯃꯥꯒ ꯄꯥꯎ ꯑꯗꯨꯝ ꯐꯥꯎꯅꯒꯦ, ꯌꯥꯒꯗ꯭ꯔꯥ?" ꯍꯥꯏꯗꯨꯅ ꯑꯩꯁꯨ ꯃꯉꯣꯟꯗ ꯗꯥꯏꯔꯦꯛ ꯍꯦꯛꯇ ꯍꯪꯖꯤꯜꯂꯤ꯫ ꯏꯁꯤꯡ ꯊꯛꯂꯝꯕꯗꯒꯤ ꯏꯁꯤꯡ ꯒ꯭ꯂꯥꯁ ꯑꯗꯨ ꯇꯪꯈꯥꯏ ꯆꯜꯂꯛꯄꯗ ꯃꯃꯤꯠ ꯑꯗꯨ ꯑꯩꯉꯣꯟꯗ ꯐꯩꯅ ꯌꯦꯡꯂꯛꯏ꯫ ꯃꯥꯒꯤꯗꯨ ꯌꯥꯏ ꯍꯥꯏꯔꯤꯕ꯭ꯔꯥ ꯌꯥꯗꯦ ꯍꯥꯏꯔꯤꯕ꯭ꯔꯥꯗꯤ ꯈꯪꯗꯦ, ꯃꯤꯠꯅꯇ ꯌꯦꯡꯂꯒ ꯑꯗꯨꯃꯛ ꯇꯣꯛꯈꯤ꯫ ꯑꯗꯨꯒꯤ ꯃꯈꯥ ꯇꯥꯕꯗꯒꯤ ꯑꯩꯁꯨ ꯋꯥꯍꯩ ꯑꯃꯠꯇ ꯍꯥꯏꯗꯦ꯫ ꯃꯥ ꯍꯦꯛ ꯎꯕ ꯈꯨꯗꯤꯡꯒꯤ ꯐꯣꯟꯗ ꯋꯥꯔꯤ ꯑꯗꯨꯃꯛ ꯁꯥꯟꯅꯩ꯫ ꯃꯥꯅꯁꯨ ꯈꯜꯂꯝꯒꯅꯤ ꯑꯩꯁꯨ ꯑꯩꯒ ꯅꯨꯡꯁꯤꯅꯔꯝꯕ ꯅꯨꯄꯥ ꯑꯗꯨꯒ ꯋꯥꯔꯤ ꯁꯥꯔꯤꯕꯅꯤ ꯍꯥꯏꯗꯨꯅ꯫ ꯑꯗꯨꯕꯨ ꯑꯩꯅ ꯋꯥꯔꯤ ꯁꯥꯔꯤꯕ ꯑꯗꯨꯗꯤ ꯏꯅꯦꯝꯄꯣꯛ ꯑꯃꯗꯤ ꯑꯩꯈꯣꯏ ꯏꯃꯥꯗ ꯑꯗꯨꯃꯛ ꯇꯧꯕꯅꯤ꯫ ꯍꯥꯟꯅꯗꯧꯅ ꯃꯄꯥꯟ ꯊꯣꯛꯈ꯭ꯔꯒ ꯋꯥꯔꯤ ꯁꯥꯔꯕꯁꯨ ꯍꯧꯖꯤꯛꯇꯤ ꯏꯃꯨꯡꯗ ꯆꯪꯉꯛꯂꯒ ꯋꯥꯔꯤ ꯁꯥꯕꯗꯨ ꯈꯔ ꯂꯦꯞꯈ꯭ꯔꯦ꯫ ꯇꯟꯖꯥ ꯑꯗꯨꯗꯁꯨ ꯑꯩꯅ ꯑꯃꯨꯛꯀ ꯃꯥꯒꯤ ꯃꯅꯥꯛꯇ ꯆꯪꯗꯨꯅ ꯍꯥꯏ, ꯑꯩꯒ ꯍꯥꯟꯅ ꯅꯨꯡꯁꯤꯅꯔꯝꯕ ꯅꯨꯄꯥ ꯑꯗꯨꯅ ꯎꯅꯁꯤ ꯍꯥꯏꯔꯛꯏ꯫ ꯂꯩꯁꯥꯕꯤ ꯑꯣꯏꯔꯕꯗꯤ ꯏꯊꯟꯇ ꯆꯠꯂꯕꯁꯨ ꯀꯔꯤꯁꯨ ꯈꯜꯂꯣꯏꯗꯕꯅꯤ꯫ ꯑꯗꯨꯕꯨ ꯃꯧ ꯍꯥꯏꯕꯗꯨ ꯑꯣꯏꯔꯨꯔꯕꯅꯤꯅ ꯑꯩ ꯅꯪꯒ ꯆꯠꯃꯤꯟꯅꯕ ꯄꯥꯝꯃꯤ ꯍꯥꯏꯗꯨꯅ ꯑꯁꯤ ꯈꯛꯇ ꯍꯥꯏ꯫ ꯃꯥꯅ ꯑꯩꯉꯣꯟꯗ ꯎꯅꯕ ꯆꯠꯇꯣꯏꯁꯤꯅ ꯀꯔꯤꯒꯤꯅꯣ, ꯀꯔꯤ ꯃꯔꯝꯒꯤꯅꯣ ꯍꯥꯏꯕ ꯑꯃꯠꯇ ꯍꯪꯂꯛꯈꯤꯗꯦ꯫ ꯌꯥꯏ ꯅꯠꯇ꯭ꯔꯒ ꯌꯥꯗꯦ ꯍꯥꯏꯕꯁꯨ ꯑꯃꯠꯇ ꯈꯨꯝꯂꯛꯇꯦ꯫ ꯇꯧꯕꯇꯕꯨ ꯑꯩꯅ ꯆꯠꯇꯕ ꯌꯥꯔꯣꯏ, ꯑꯩꯅ ꯍꯥꯏꯒꯗꯧꯔꯤꯕ ꯋꯥ ꯑꯁꯤ ꯅꯪꯒꯤ ꯅꯃꯥꯡꯃꯛꯇꯗ ꯍꯥꯏꯒꯗꯕꯅꯤ ꯍꯥꯏꯗꯨꯅ ꯃꯥꯕꯨ ꯅꯝꯗꯨꯅ ꯄꯨꯏ꯫ ꯃꯃꯥꯡꯊꯛꯇ ꯑꯩꯅ ꯋꯥꯁꯛ ꯁꯛꯅꯈ꯭ꯔꯤꯕ ꯅꯨꯄꯥ ꯑꯗꯨꯅꯤ ꯑꯩꯅ ꯎꯅꯕ ꯆꯠꯀꯗꯧꯔꯤꯕꯁꯤ꯫ ꯃꯥꯒꯤ ꯃꯆꯟꯅꯨꯄꯤ ꯑꯗꯨꯒ ꯑꯩꯒ ꯄꯥꯎ ꯐꯥꯎꯅꯗꯨꯅ ꯋꯥꯁꯛ ꯑꯗꯨ ꯀꯣꯛꯍꯟꯒꯦ ꯍꯥꯏꯗꯨꯅ ꯆꯠꯄꯅꯤ꯫ ꯍꯥꯏꯅꯈꯤꯕ ꯃꯐꯝ ꯑꯗꯨꯗ ꯑꯩꯈꯣꯏ ꯑꯍꯨꯝ ꯄꯨꯟꯅ ꯊꯦꯡꯅꯔꯦ꯫ ꯑꯩꯒ ꯅꯪꯒ ꯅꯨꯡꯁꯤꯅꯔꯤꯉꯩ ꯃꯇꯝꯗ ꯁꯛꯈꯤꯕ ꯋꯥꯁꯛ ꯑꯗꯨ ꯀꯣꯛꯄꯤꯔꯣ ꯍꯥꯏꯗꯨꯅ ꯍꯥꯏꯖꯒꯦ ꯂꯥꯛꯂꯤꯕꯅꯤ ꯍꯥꯏꯗꯨꯅ ꯃꯥꯁꯨ ꯑꯗꯨꯃꯛ ꯇꯥꯍꯜꯂꯤ꯫ ꯑꯗꯨꯕꯨ ꯏꯃꯥꯟꯅꯕꯤꯒꯤ ꯃꯕꯨꯡ ꯑꯗꯨꯅ ꯃꯄꯨꯛꯅꯤꯡꯗ ꯑꯔꯣꯠꯄ ꯑꯃꯠꯇ ꯂꯩꯇꯅ ꯑꯁꯨꯝꯅ ꯁꯦꯡꯅ ꯍꯥꯏꯔꯛꯈꯤ, "ꯏꯕꯥꯅꯤꯅ ꯈꯪꯅꯈꯤꯕ ꯅꯨꯡꯁꯤꯅꯕ ꯑꯗꯨꯗꯤ ꯏꯆꯝ ꯆꯝꯅ ꯅꯪꯅ ꯉꯥꯎꯕ, ꯂꯥꯡꯕ ꯄꯥꯝꯖꯕ, ꯅꯨꯡꯁꯤ ꯅꯨꯡꯉꯣꯟꯒꯤ ꯃꯔꯝꯗ ꯀꯔꯤꯁꯨ ꯈꯪꯗ꯭ꯔꯤꯉꯩꯗ ꯑꯩꯅ ꯅꯪꯕꯨ ꯅꯨꯡꯁꯤꯕꯒꯤ ꯏꯆꯝ ꯆꯝꯅ ꯅꯨꯄꯥ ꯑꯇꯣꯞꯄ ꯀꯣꯏꯈꯤꯗꯅꯕ ꯍꯥꯏꯗꯨꯅ ꯋꯥꯁꯛ ꯁꯛꯍꯟꯕꯅꯤ꯫ ꯑꯗꯨꯕꯨ ꯍꯧꯖꯤꯛꯇꯤ ꯐꯔꯦ, ꯅꯪꯒꯤꯁꯨ ꯅꯪꯒꯤ ꯐꯤꯔꯦꯞ ꯂꯩꯖꯔꯦ, ꯑꯩꯒꯤꯁꯨ ꯑꯩꯒꯤ ꯐꯤꯔꯦꯞ ꯂꯩꯔꯦ꯫ ꯑꯗꯨꯅ ꯑꯩꯅ ꯅꯉꯣꯟꯗ ꯁꯛꯍꯟꯈꯤꯕ ꯋꯥꯁꯛ ꯑꯗꯨ ꯉꯁꯤꯗꯒꯤꯗꯤ ꯀꯣꯛꯆꯔꯣ" ꯍꯥꯏꯗꯨꯅ ꯃꯥꯅ ꯑꯩꯉꯣꯟꯗ ꯀꯣꯛꯇ ꯅꯥꯟꯊꯕꯤꯔꯛꯏ꯫ ꯑꯩꯁꯨ ꯃꯥꯒꯤ ꯃꯈꯣꯡ ꯄꯥꯏꯗꯨꯅ ꯀꯣꯛꯆꯔꯒꯦ ꯍꯥꯏꯗꯨꯅ ꯈꯨꯔꯨꯝꯈꯤ꯫ ꯅꯨꯃꯤꯠ ꯑꯗꯨꯗꯒꯤ ꯍꯧꯅ ꯃꯥꯅ ꯍꯥꯟꯅ ꯄꯥꯎ ꯐꯥꯎꯅꯔꯝꯕ ꯅꯨꯄꯤ ꯑꯗꯨ ꯇꯣꯛꯅꯗꯨꯅ ꯑꯩꯉꯣꯟꯗ ꯂꯨꯅ ꯇꯧꯕ ꯍꯧꯔꯛꯈꯤ꯫ ꯀꯔꯤ ꯃꯔꯝꯒꯤꯅꯣ ꯍꯥꯏꯗꯨꯅ ꯍꯪꯕꯗ, ꯍꯥꯟꯅ ꯑꯁꯨꯝꯅ ꯇꯧꯔꯝꯗ꯭ꯔꯒ ꯑꯩꯕꯨ ꯂꯨꯅ ꯆꯥꯟꯅ ꯇꯧꯔꯛꯄ ꯑꯗꯨꯗ ꯑꯩꯁꯨ ꯀꯔꯤ ꯃꯔꯝꯒꯤꯅꯣ ꯍꯥꯏꯗꯨꯅ ꯃꯉꯣꯟꯗ ꯍꯪꯉꯤ꯫ ꯃꯥꯅ ꯑꯩꯉꯣꯟꯗ ꯑꯁꯨꯝꯅ ꯈꯨꯝꯂꯛꯏ, "ꯑꯩꯅꯗꯤ ꯅꯪꯁꯦ ꯅꯨꯄꯤ ꯑꯇꯣꯞꯄꯒ ꯄꯥꯎ ꯐꯥꯎꯅꯔꯒ ꯏꯀꯥꯏꯕꯗꯒꯤ ꯆꯠꯈꯤꯒꯗ꯭ꯔꯥ ꯍꯥꯏꯗꯨꯅ ꯈꯟꯕꯅꯤ, ꯑꯗꯨꯕꯨ ꯑꯩꯅ ꯅꯉꯣꯟꯗ ꯃꯤꯅꯨꯡꯁꯤ ꯃꯆꯦꯠ ꯑꯃꯠꯇ ꯎꯠꯄꯤꯗ꯭ꯔꯕꯁꯨ ꯅꯪꯗꯤ ꯍꯧꯖꯤꯛ ꯐꯥꯎꯕ ꯑꯩꯒꯤ ꯃꯤꯅꯨꯡꯁꯤ ꯊꯧꯖꯥꯜ ꯑꯃꯠꯇ ꯐꯪꯗ꯭ꯔꯤꯕꯅꯤ꯫ ꯑꯗꯨꯗ ꯏꯆꯥꯒꯤꯁꯨ ꯅꯪꯅ ꯑꯁꯥ ꯌꯥꯝꯅ ꯆꯥꯎꯅ ꯊꯝꯂꯤ꯫ ꯏꯕꯥꯅꯤ ꯂꯨꯍꯣꯡꯗꯨꯅ ꯂꯩꯔꯒ ꯑꯩꯅ ꯅꯨꯄꯤ ꯑꯇꯣꯞꯄꯒ ꯀꯣꯏꯅꯔꯒ ꯑꯩꯒꯤ ꯏꯃꯤꯠꯇ ꯏꯆꯥ ꯎꯒꯅꯤ ꯍꯥꯏꯕꯗꯤ ꯑꯩ ꯀꯩꯗꯧꯅꯨꯡꯗꯁꯨ ꯈꯜꯂꯨꯗꯦ꯫ ꯑꯗꯨꯕꯨ ꯉꯁꯤꯗꯤ ꯅꯪꯅ ꯑꯩꯕꯨ ꯃꯤꯀꯞ ꯊꯣꯛꯍꯜꯂꯦ꯫ ꯅꯪꯅ ꯅꯪꯒꯤ ꯅꯨꯡꯁꯤꯅꯕ ꯀꯌꯥ ꯑꯃ ꯊꯥꯗꯣꯛꯇꯨꯅ ꯂꯥꯛꯄ ꯉꯝꯂꯤꯕ ꯑꯗꯨꯒꯨꯝꯅ ꯑꯩꯁꯨ ꯉꯁꯤꯗꯒꯤ ꯃꯥꯒ ꯄꯥꯎ ꯐꯥꯎꯅꯗꯕ ꯉꯝꯂꯒꯅꯤ" ꯍꯥꯏꯗꯨꯅ ꯑꯩꯉꯣꯟꯗ ꯑꯁꯨꯝꯅ ꯍꯥꯏꯔꯛꯇꯨꯅ ꯅꯨꯃꯤꯠ ꯑꯗꯨꯗꯒꯤ ꯍꯧꯅ ꯏꯕꯥꯅꯤ ꯅꯨꯡꯁꯤ ꯆꯥꯟꯅꯅ ꯂꯩꯃꯤꯟꯅꯈꯤ꯫ ꯑꯗꯨꯒꯤ ꯃꯇꯨꯡ ꯇꯥꯔꯛꯄꯗꯒꯤꯗꯤ ꯑꯩꯅ ꯅꯍꯥꯟꯗꯒꯤ ꯋꯥꯔꯤ ꯁꯥꯟꯅꯕꯗꯨ ꯏꯃꯥ ꯑꯅꯤꯃꯛꯀꯅꯤ ꯍꯥꯏꯕꯗꯨ ꯃꯉꯣꯟꯗ ꯂꯣꯏꯅ ꯈꯪꯍꯟꯈꯤ꯫ ꯑꯩꯈꯣꯏ ꯄꯨꯟꯅ ꯆꯥꯛ ꯆꯔꯥ ꯑꯍꯥꯎꯕ ꯑꯃ ꯆꯥꯃꯤꯟꯅꯔꯒ ꯑꯩꯒꯤ ꯄꯨꯟꯁꯤꯗ ꯑꯌꯦꯠꯄ ꯑꯄꯟꯕ ꯑꯃꯛꯄ ꯑꯃꯠꯇ ꯂꯩꯇꯦ ꯍꯥꯏꯕꯗꯨ ꯃꯉꯣꯟꯗ ꯇꯁꯦꯡ ꯇꯁꯦꯡꯅ ꯂꯣꯏꯅꯃꯛ ꯈꯪꯍꯟꯈꯤ꯫ ꯑꯁꯨꯝꯅ ꯑꯩꯒꯤ ꯄꯨꯟꯁꯤ ꯑꯁꯤ ꯃꯈꯥ ꯇꯥꯅ ꯅꯨꯡꯉꯥꯏꯅ ꯑꯗꯨꯃꯛ ꯂꯩꯖꯔꯤ꯫ ꯅꯨꯄꯥ ꯋꯥꯔꯛꯄ ꯃꯇꯝꯗ ꯐꯨ ꯆꯩꯗꯨꯅ ꯈꯠꯅ ꯆꯩꯅꯕ ꯅꯠꯇ꯭ꯔꯒꯁꯨ ꯋꯥꯍꯩ ꯑꯃ ꯅꯠꯇ꯭ꯔꯒ ꯑꯃꯅ ꯃꯈꯣꯏꯕꯨ ꯊꯃꯣꯏ ꯄꯦꯜꯍꯟꯕ ꯉꯝꯂꯕ ꯅꯠꯇ꯭ꯔꯒ ꯏꯀꯥꯏꯕ ꯄꯣꯛꯍꯟꯕ ꯉꯝꯂꯕꯗꯤ ꯑꯩꯈꯣꯏꯕꯨ ꯑꯗꯨꯃꯛ ꯅꯨꯡꯁꯤꯕꯤꯔꯛꯄ ꯖꯥꯠꯅꯤ꯫ ꯑꯗꯨ ꯅꯠꯇꯅ ꯇꯧꯒꯦ ꯍꯥꯏꯅ ꯈꯟꯈ꯭ꯔꯕ ꯑꯅꯝ ꯀꯟꯕ ꯅꯨꯄꯥꯗꯗꯤ ꯑꯩꯅ ꯉꯁꯤ ꯇꯧꯔꯤꯕꯁꯤ ꯌꯥꯔꯝꯗꯕꯁꯨ ꯌꯥꯏ꯫ ꯃꯥꯅ ꯃꯄꯨꯛꯅꯤꯡ ꯑꯣꯟꯕꯤꯔꯛꯄ ꯍꯥꯏꯕꯁꯤ ꯑꯩꯒꯤꯗꯤ ꯈ꯭ꯋꯥꯏꯗꯒꯤ ꯑꯐꯕꯅꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯂꯣꯏꯕ ꯐꯥꯎꯕ ꯇꯥꯕꯤꯔꯤꯕ ꯈ꯭ꯋꯥꯏ ꯈꯨꯗꯤꯡꯃꯛꯄꯨ ꯑꯃꯨꯛꯀ ꯍꯟꯅ ꯏꯀꯣꯛꯅꯅ ꯈꯨꯔꯨꯝꯖꯔꯤ꯫